الحمد لله، الحمد لله وكفى وسلام على عباده الذين اصطفى، أما بعد. أعوذ بالله من الشيطان الرجيم. بسم الله الرحمن الرحيم. ومن أحسن قولا ممن دعا إلى الله وعمل صالحا وقال إنني من المسلمين. صدق الله العظيم. ꯃꯨꯍꯇꯔꯃ ꯈꯋꯥꯇꯤꯟ ꯍꯖꯔꯥꯠ, ꯑꯜꯂꯥꯍ ꯁꯨꯕꯍꯥꯅꯍꯨ ꯋ ꯇꯥꯂꯥ ꯃꯄꯨ ꯃꯍꯥꯅ ꯑꯩꯈꯣꯏ ꯄꯨꯝꯅꯃꯛꯄꯨ ꯅꯨꯡꯁꯤꯕꯤꯕꯗꯒꯤ ꯏꯃꯥꯟ ꯋꯥꯂꯥ ꯑꯣꯏꯍꯟꯕꯤꯔꯒ, ꯏꯃꯥꯟ ꯋꯥꯂꯤ ꯑꯣꯏꯍꯟꯕꯤꯔꯒ, ꯑꯜꯂꯥꯍ ꯃꯄꯨ ꯃꯍꯥꯛꯀꯤ ꯂꯝꯕꯤꯗ ꯑꯩꯈꯣꯏꯕꯨ ꯃꯄꯨ ꯃꯍꯥꯛꯀꯤ ꯇꯧꯕ ꯉꯝꯕ, ꯃꯍꯥꯛꯀꯤ ꯀꯨꯗꯔꯠꯀꯤ, ꯃꯍꯥꯛꯀꯤ ꯔꯨꯕꯨꯕꯤꯌꯠꯀꯤ, ꯃꯍꯥꯛꯀꯤ ꯋꯥꯍꯗꯥꯅꯤꯌꯠꯀꯤ ꯑꯩꯈꯣꯏ ꯄꯨꯝꯅꯃꯛ ꯑꯦꯛ ꯗꯨꯁꯔꯦꯗ ꯑꯃꯒ ꯑꯃꯒ ꯄꯨꯟꯃꯤꯟꯅꯔꯒ ꯃꯨꯖꯥꯀꯤꯔꯥ ꯇꯧꯃꯤꯟꯅꯕꯒꯤ ꯃꯖꯂꯤꯁ ꯑꯁꯤꯗ ꯐꯝꯕ ꯉꯝꯍꯟꯕꯤꯔꯤ꯫ ꯑꯜꯂꯥꯍ ꯃꯄꯨ ꯃꯍꯥꯛꯅ ꯑꯩꯈꯣꯏꯅ ꯐꯝꯃꯤꯕ ꯃꯖꯂꯤꯁ ꯑꯁꯤ ꯑꯋꯥꯡꯕ ꯊꯥꯛꯇ ꯀꯕꯨꯜ ꯇꯧꯕꯤꯁꯅꯨ꯫ ꯑꯜꯂꯥꯍ ꯔꯕꯨꯜ ꯏꯖꯠꯅ ꯑꯁꯨꯝꯕ ꯐꯝꯐꯝ ꯑꯁꯤ ꯌꯥꯝꯅ ꯃꯇꯤꯛ ꯃꯒꯨꯟ ꯆꯥꯎꯅ ꯇꯥꯛꯄꯤꯔꯤ꯫ ꯑꯁꯤꯗ ꯌꯥꯎꯔꯤꯕ ꯃꯤ ꯈꯨꯗꯤꯡꯃꯛꯀꯤ ꯒꯨꯅꯥꯍ ꯀꯣꯛꯄꯤꯒꯅꯤ ꯑꯃꯁꯨꯡ ꯖꯍꯟꯅꯝꯗꯒꯤ ꯀꯟꯕꯤꯒꯅꯤ, ꯖꯟꯅꯠ ꯄꯤꯕꯤꯒꯅꯤ ꯍꯥꯏꯕꯒꯤ ꯋꯥꯗꯥ ꯇꯧꯔꯤ ꯐꯔꯤꯁꯇꯥꯁꯤꯡꯒꯤ ꯃꯃꯥꯡꯗ꯫ ꯑꯗꯨꯝꯕ ꯑꯜꯂꯥꯍ ꯃꯄꯨ ꯃꯍꯥꯛꯅ ꯋꯥꯗꯥ ꯇꯧꯔꯤꯕ ꯐꯝꯐꯝ ꯑꯗꯨꯒꯤ ꯃꯅꯨꯡꯗ ꯑꯩꯈꯣꯏꯒꯤ ꯐꯝꯐꯝ ꯑꯁꯤꯕꯨꯁꯨ ꯑꯜꯂꯥꯍꯅ ꯆꯜꯍꯟꯕꯤꯁꯅꯨ꯫ ꯃꯨꯍꯇꯔꯃ ꯈꯋꯥꯇꯤꯟ ꯍꯖꯔꯥꯠ, ꯕꯟꯗꯥ ꯒꯨꯅꯥꯍꯒꯥꯔꯒꯤ ꯆꯤꯟꯗꯒꯤ ꯋꯥꯍꯩ ꯑꯅꯤ ꯃꯉꯥ ꯍꯥꯏꯔꯛꯀꯗꯕꯁꯤꯒꯤ ꯃꯥꯡꯖꯧꯅꯅ ꯑꯩꯈꯣꯏꯅ ꯇꯧꯒꯗꯕꯗꯤ ꯌꯥꯔꯤ ꯐꯥꯎꯕ ꯄꯨꯛꯅꯤꯡꯒꯤ ꯅꯥꯀꯣꯡꯅ ꯇꯥꯕ, ꯅꯥ ꯑꯅꯤꯅ ꯇꯥꯕꯒꯤ ꯊꯃꯣꯏꯗ ꯆꯪꯍꯟꯅꯕ ꯍꯣꯠꯅꯕ, ꯅꯥ ꯑꯃꯅ ꯇꯥꯔꯒ ꯑꯃꯗ ꯊꯣꯛꯍꯟꯈꯤꯕ ꯅꯠꯇꯕ, ꯊꯃꯣꯏꯒꯤ ꯅꯥꯀꯣꯡꯅ ꯇꯥꯅꯅꯕ ꯍꯣꯠꯅꯕ, ꯄꯨꯛꯅꯤꯡꯒꯤ ꯅꯥꯀꯣꯡꯅ ꯇꯥꯅꯅꯕ ꯍꯣꯠꯅꯕ, ꯑꯗꯨꯒ ꯂꯣꯏꯅ ꯂꯣꯏꯅꯅ ꯑꯅꯤꯁꯨꯕꯗ ꯑꯃꯜ ꯇꯧꯒꯦ ꯍꯥꯏꯕꯒꯤ ꯅꯤꯌꯠꯇ ꯇꯥꯕ, ꯑꯃꯜ ꯇꯧꯒꯦ ꯍꯥꯏꯕꯒꯤ ꯅꯤꯌꯠꯇ ꯇꯥꯕ꯫ ꯑꯍꯨꯝꯁꯨꯕꯗ ꯑꯩꯅ ꯇꯥꯔꯤꯕꯁꯤ ꯑꯁꯤꯒꯨꯝꯅ ꯑꯇꯣꯞꯄꯗꯁꯨ ꯌꯧꯍꯟꯒꯦ ꯍꯥꯏꯕꯒꯤ ꯅꯤꯌꯠꯇ ꯇꯥꯕ꯫ ꯃꯔꯝꯗꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯅ "ꯕꯜꯂꯤꯒꯨ ꯑꯟꯅꯤ ꯋꯂꯧ ꯑꯥꯌ", ꯅꯈꯣꯏꯅ ꯋꯥꯍꯩ ꯑꯃꯇ ꯑꯣꯏꯔꯁꯨ ꯈꯪꯕꯗꯣ ꯑꯇꯣꯞꯄꯗꯁꯨ ꯊꯨꯡꯍꯜꯂꯨ ꯍꯥꯏꯕ꯫ ꯁꯨꯃꯥꯏꯅ ꯑꯩꯅ ꯇꯥꯔꯤꯕꯁꯤ ꯑꯇꯣꯞꯄꯗꯁꯨ ꯌꯧꯍꯟꯒꯦ ꯍꯥꯏꯕꯒꯤ ꯅꯤꯌꯠꯇ ꯇꯥꯕ꯫ ꯃꯔꯤꯁꯨꯕꯗ, ꯑꯩꯅ ꯇꯥꯔꯤꯕ ꯋꯥꯐꯝ ꯑꯁꯤ ꯍꯥꯟꯅ ꯀꯌꯥꯔꯛ ꯍꯟꯅ ꯇꯥꯈ꯭ꯔꯕꯁꯨ ꯄꯨꯟꯁꯤꯒꯤ ꯑꯍꯥꯟꯕꯅꯤ ꯈꯜꯂꯒ ꯇꯥꯒꯅꯤ꯫ ꯃꯔꯝꯗꯤ ꯍꯥꯟꯅ ꯁꯤꯗꯤ ꯀꯌꯥꯔꯛꯁꯨ ꯇꯥꯈ꯭ꯔꯦꯅ ꯈꯜꯂꯒꯗꯤ ꯂꯥꯏꯊꯣꯛꯈꯤꯒꯅꯤ, ꯑꯃꯜꯒꯤ ꯇꯧꯐꯤꯛ ꯐꯪꯉꯣꯏ꯫ ꯃꯔꯝ ꯑꯗꯨꯅ ꯄꯨꯟꯁꯤꯒꯤ ꯑꯍꯥꯟꯕꯅꯤ ꯈꯜꯂꯒ ꯇꯥꯒꯅꯤ꯫ ꯃꯨꯟꯅ ꯇꯥꯔꯤꯕꯒꯤ ꯃꯇꯤꯛ, ꯍꯟꯅ ꯍꯟꯅ ꯇꯥꯔꯤꯕꯒꯤ ꯃꯇꯤꯛ ꯗꯤꯟꯒꯤ ꯋꯥꯐꯝ ꯑꯁꯤꯗꯤ, إذا تكرر الكلام على السمع تكرر في القلب꯫ ꯍꯟꯅ ꯍꯟꯅ ꯇꯥꯔꯤꯕꯒꯤ ꯃꯇꯤꯛ ꯊꯃꯣꯏꯗ ꯑꯗꯨꯝ ꯐꯝꯖꯤꯜꯂꯛꯀꯅꯤ, ꯊꯃꯣꯏꯒꯤ ꯃꯅꯨꯡ ꯑꯁꯦ ꯃꯁꯤꯗ ꯋꯥꯗꯨ ꯆꯪꯁꯤꯜꯂꯛꯀꯅꯤ꯫ ꯀꯨꯔꯥꯟ ꯍꯥꯐꯤꯖ ꯇꯝꯕꯁꯤꯡꯅ ꯍꯟꯅ ꯍꯟꯅ ꯂꯣꯜꯂꯒ, ꯍꯟꯅ ꯍꯟꯅ ꯂꯣꯜꯂꯒ, ꯅꯣꯡꯃꯒꯤ ꯄꯔꯥ ꯑꯃ, ꯄꯔꯥ ꯇꯪꯈꯥꯏ ꯑꯃ ꯁꯨꯃꯥꯏꯅ ꯍꯣꯠꯅꯔꯒ, ꯁꯤꯄꯥ 30 ꯄꯨꯝꯕ ꯆꯍꯤ ꯑꯃꯗ ꯂꯣꯏꯕ ꯌꯥꯎꯏ, ꯊꯥ 6ꯇ ꯂꯣꯏꯕ ꯌꯥꯎꯏ, ꯆꯍꯤ 3ꯁꯨ ꯆꯪꯕ ꯌꯥꯎꯏ꯫ ꯃꯥꯒꯤ ꯃꯥꯒꯤ ꯍꯣꯠꯅꯕꯗꯨꯒꯤ ꯃꯈꯥ ꯄꯣꯟꯅ ꯑꯜꯂꯥꯍꯅ ꯃꯥꯒꯤ ꯃꯥꯒꯤ ꯕ꯭ꯔꯦꯟꯒꯤ ꯃꯇꯨꯡ ꯏꯟꯅ ꯄꯤꯕꯗꯨ ꯀꯨꯔꯥꯟ ꯃꯁꯥ ꯄꯨꯝꯕ ꯍꯤꯐꯖ ꯇꯧꯔꯦ꯫ ꯁꯨꯃꯥꯏꯅ ꯑꯜꯂꯥꯍꯒꯤ ꯗꯤꯟꯒꯤ ꯋꯥ, ꯀꯨꯔꯥꯟꯒꯤ ꯍꯗꯤꯁꯀꯤ ꯋꯥꯐꯝ ꯑꯁꯤ ꯑꯩꯈꯣꯏꯅ ꯍꯟꯅ ꯍꯟꯅ ꯇꯥꯔꯤꯕ ꯃꯇꯤꯛ ꯑꯩꯈꯣꯏꯒꯤ ꯊꯃꯣꯏꯒꯤ ꯃꯅꯨꯡꯗ ꯆꯪꯁꯤꯜꯂꯛꯀꯅꯤ, ꯐꯝꯖꯤꯜꯂꯛꯀꯅꯤ꯫ ꯑꯗꯨꯅ ꯃꯨꯟꯅ ꯇꯥꯅꯕ ꯍꯣꯠꯅꯁꯤ, ꯑꯃꯜꯒꯤ ꯅꯤꯌꯠꯇ ꯇꯥꯅꯕ ꯍꯣꯠꯅꯁꯤ, ꯑꯇꯣꯞꯄꯗ ꯌꯧꯍꯟꯕꯒꯤ ꯅꯤꯌꯠ ꯇꯧꯔꯒ ꯇꯥꯁꯤ, ꯄꯨꯟꯁꯤꯒꯤ ꯑꯍꯥꯟꯕ ꯈꯜꯂꯒ ꯇꯥꯁꯤ, ꯏꯟꯁꯥ ꯑꯜꯂꯥꯍ꯫ ꯑꯜꯂꯥꯍ ꯃꯄꯨ ꯃꯍꯥꯛꯅ ꯗꯨꯅꯤꯌꯥꯗ ꯑꯩꯈꯣꯏꯕꯨ ꯃꯤꯑꯣꯏꯕ ꯖꯥꯇꯤ ꯑꯃ ꯑꯣꯏꯅ ꯑꯜꯂꯥꯍꯅ ꯑꯩꯈꯣꯏꯕꯨ ꯗꯨꯅꯤꯌꯥꯗ ꯊꯥꯕꯤꯔꯦ꯫ ꯑꯜꯂꯥꯍ ꯃꯄꯨ ꯃꯍꯥꯛꯅ ꯖꯤꯇꯅ ꯗꯨꯅꯤꯌꯥꯗ ꯊꯥꯔꯛꯈ꯭ꯔꯤꯕ ꯃꯈꯂꯨꯛ ꯄꯨꯝꯅꯃꯛꯇꯒꯤ ꯈꯟꯒꯠꯂꯕ ꯃꯈꯂꯨꯛꯅꯤ꯫ ꯃꯤꯑꯣꯏꯕ ꯖꯥꯇꯤ ꯑꯁꯤ ꯑꯁꯔꯐꯨꯜ ꯃꯈꯂꯨꯀꯥꯠꯅꯤ꯫ ꯑꯜꯂꯥꯍꯅ ꯁꯦꯝꯗꯣꯛꯈ꯭ꯔꯤꯕ ꯃꯈꯂꯨꯛ ꯄꯨꯝꯅꯃꯛꯇꯒꯤ ꯈ꯭ꯋꯥꯏꯗꯒꯤ ꯍꯦꯟꯅ ꯃꯇꯤꯛ ꯃꯒꯨꯟ ꯂꯩꯕ, ꯊꯥꯛ ꯋꯥꯡꯕ ꯑꯗꯨꯒꯨꯝꯕ ꯃꯈꯂꯨꯛ ꯑꯃ ꯑꯣꯏꯅ ꯑꯜꯂꯥꯍꯅ ꯁꯦꯝꯃꯤ꯫ ꯑꯗꯨꯒ ꯑꯜꯂꯥꯍꯅ ꯗꯨꯅꯤꯌꯥꯗ ꯁꯦꯝꯗꯣꯛꯈ꯭ꯔꯤꯕ ꯃꯈꯂꯨꯛꯁꯤꯡꯁꯦ ꯃꯁꯤꯁꯨ ꯄꯣꯠ ꯈꯨꯗꯤꯡꯃꯛꯁꯤ ꯖꯨꯔꯥ ꯖꯨꯔꯥ ꯁꯦꯝꯃꯤ꯫ ꯑꯃꯝꯕ, ꯑꯉꯥꯟꯕ, ꯑꯉꯧꯕ, ꯑꯃꯨꯕ, ꯑꯄꯤꯛꯄ, ꯑꯆꯧꯕ, ꯂꯥꯏꯔꯕ, ꯏꯅꯥꯛ ꯈꯨꯟꯕ, ꯖꯃꯤꯟ, ꯑꯁꯃꯥꯟ, ꯁꯨꯃꯥꯏꯅ ꯑꯅꯥꯕ, ꯅꯥꯗꯕ, ꯑꯀꯟꯕ, ꯑꯁꯣꯟꯕ, ꯁꯨꯃꯥꯏꯅ ꯄꯣꯠ ꯈꯨꯗꯤꯡꯃꯛ ꯖꯨꯔꯥ ꯖꯨꯔꯥ ꯁꯦꯝꯕꯁꯤꯗ ꯈꯨꯠ ꯑꯅꯤ, ꯃꯤꯠ ꯑꯅꯤ, ꯅꯥꯇꯣꯟ ꯑꯅꯤ, ꯅꯥꯀꯣꯡ ꯑꯅꯤ, ꯈꯣꯡ ꯑꯅꯤ, ꯁꯨꯃꯥꯏꯅ ꯑꯜꯂꯥꯍꯅ ꯖꯨꯔꯥ ꯖꯨꯔꯥ ꯁꯦꯝꯃꯤ꯫ ꯑꯗꯨꯒ ꯃꯤꯑꯣꯏꯕ ꯑꯩꯈꯣꯏꯁꯦ ꯃꯁꯤꯗꯁꯨ ꯁꯥ ꯁꯟꯗꯁꯨ ꯆꯞ ꯃꯥꯟꯅꯩ꯫ ꯖꯨꯔꯥ ꯁꯦꯝꯕꯁꯤ ꯂꯥꯕ ꯑꯃꯣꯝ ꯁꯦꯝꯃꯤ꯫ ꯖꯨꯔꯥ ꯁꯦꯝꯕꯗ ꯂꯥꯕ ꯑꯃꯣꯝ ꯁꯦꯝꯃꯤ꯫ ꯃꯤꯑꯣꯏꯕ ꯑꯩꯈꯣꯏꯕꯨꯁꯨ ꯑꯜꯂꯥꯍ ꯔꯕꯨꯜ ꯏꯖꯠꯅ ꯅꯨꯄꯥ ꯅꯨꯄꯤ ꯖꯨꯔꯥ ꯁꯦꯝꯃꯤ꯫ ꯑꯗꯨꯒ ꯃꯤꯑꯣꯏꯕ ꯑꯩꯈꯣꯏꯒꯤ ꯃꯔꯛꯁꯦ ꯃꯁꯤꯗ ꯈ꯭ꯋꯥꯏꯗꯒꯤ ꯍꯦꯟꯅ ꯑꯜꯂꯥꯍꯅ ꯁꯦꯝꯗꯣꯛꯈ꯭ꯔꯕ ꯃꯤꯑꯣꯏꯕ ꯖꯥꯇꯤ ꯑꯁꯤ ꯃꯁꯤꯗꯒꯤꯁꯨ ꯑꯃꯨꯛꯀ ꯍꯦꯟꯅ ꯑꯜꯂꯥꯍꯅ ꯊꯥꯛ ꯋꯥꯡꯍꯟꯕꯤꯔꯤꯕꯁꯤ ꯀꯅꯥꯅꯣ? ꯏꯃꯥꯟ ꯋꯥꯂꯥ, ꯏꯃꯥꯟ ꯋꯥꯂꯤꯁꯤꯡꯁꯦ ꯃꯁꯤꯕꯨ ꯑꯜꯂꯥꯍꯅ ꯊꯥꯛ ꯋꯥꯡꯍꯜꯂꯤ꯫ ꯏꯃꯥꯟ ꯋꯥꯂꯥ, ꯏꯃꯥꯟ ꯋꯥꯂꯤꯁꯤꯡꯁꯤ ꯃꯁꯤꯗ ꯑꯜꯂꯥꯍ ꯔꯕꯨꯜ ꯏꯖꯠꯅ ꯑꯗꯨꯛꯀꯤ ꯃꯇꯤꯛ ꯌꯥꯝꯅ ꯊꯥꯛ ꯋꯥꯡꯍꯜꯂꯤ꯫ ꯀꯗꯥꯏ ꯐꯥꯎꯕ ꯊꯥꯛ ꯋꯥꯡꯍꯜꯂꯤ? ꯏꯃꯥꯟ ꯋꯥꯂꯥ ꯑꯃ, ꯏꯃꯥꯟ ꯋꯥꯂꯤ ꯑꯃ ꯔꯨꯏ ꯖꯃꯤꯟꯁꯤꯗ ꯍꯤꯡꯗꯨꯅ ꯂꯩꯔꯤ ꯐꯥꯎꯕ ꯑꯜꯂꯥꯍꯅ ꯗꯨꯅꯤꯌꯥꯒꯤ ꯅꯤꯖꯥꯝ ꯑꯁꯤ ꯆꯨꯝꯅ ꯊꯝꯒꯅꯤ, ꯀꯌꯥꯃꯠ ꯑꯣꯏꯍꯟꯈꯤꯔꯣꯏ, ꯁꯨꯔ ꯈꯣꯡꯍꯟꯈꯤꯔꯣꯏ ꯍꯥꯏ꯫ ꯑꯩꯈꯣꯏ ꯑꯁꯤ ꯃꯁꯤꯅ ꯆꯨꯝꯅ ꯂꯩꯔꯛꯇ꯭ꯔꯕ ꯃꯇꯝꯗ, ꯑꯇꯦꯛ ꯑꯅꯧ ꯃꯇꯝ ꯆꯥꯅ ꯐꯪꯉꯔꯣꯏ, ꯑꯁꯪ ꯑꯃꯥꯟ ꯃꯇꯝ ꯆꯥꯅ ꯂꯥꯛꯑꯔꯣꯏ, ꯅꯣꯡꯖꯨ ꯅꯨꯡꯁꯥꯒꯤ ꯅꯤꯖꯥꯝ ꯑꯁꯤ ꯑꯗꯜ ꯕꯗꯜ ꯑꯣꯏꯈ꯭ꯔꯒꯅꯤ꯫ ꯑꯣꯟꯅ ꯇꯩꯅꯕꯗ ꯂꯥꯛꯑꯒꯅꯤ꯫ ꯑꯏꯪ ꯑꯁꯥꯒꯤ ꯆꯥꯡ ꯑꯁꯤ ꯑꯣꯟꯅ ꯇꯩꯅꯕꯗ ꯂꯥꯛꯑꯒꯅꯤ꯫ ꯑꯗꯨ ꯀꯔꯤ ꯍꯥꯏꯅ, ظهر الفساد في البر والبحر꯫ ꯏꯃꯥꯟ ꯋꯥꯂꯥ, ꯏꯃꯥꯟ ꯋꯥꯂꯤ, ꯅꯈꯣꯏꯅ ꯆꯨꯝꯅ ꯂꯩꯔꯛꯇꯕ ꯇꯥꯔꯕꯗꯤ, ꯑꯩꯅ ꯅꯣꯡꯊꯛꯇꯁꯨ, ꯅꯣꯡꯈꯥꯗꯁꯨ, ꯖꯃꯤꯟꯗꯁꯨ, ꯑꯁꯃꯥꯟꯗꯁꯨ, ꯏꯁꯤꯡꯗꯁꯨ, ꯀꯪꯐꯥꯟꯗꯁꯨ ꯑꯩꯅ ꯐꯤꯠꯅꯥ ꯐꯁꯥꯗ ꯑꯁꯤ, ꯃꯁꯤ ꯑꯥꯝ ꯑꯣꯏꯅ ꯑꯩꯅ ꯁꯟꯗꯣꯔꯛꯀꯅꯤ, ꯐꯤꯠꯅꯥ ꯐꯁꯥꯗꯀꯤ ꯊꯣꯡ ꯍꯥꯡꯉꯛꯀꯅꯤ꯫ ꯑꯗꯨꯅ ꯏꯃꯥꯟ ꯋꯥꯂꯥ, ꯏꯃꯥꯟ ꯋꯥꯂꯤ, ꯑꯩꯈꯣꯏ ꯑꯁꯤ ꯃꯁꯤꯅ ꯆꯨꯝꯅ ꯂꯩꯕꯒꯤ ꯃꯇꯤꯛ ꯑꯜꯂꯥꯍ ꯔꯕꯨꯜ ꯏꯖꯠꯅ ꯗꯨꯅꯤꯌꯥꯒꯤ ꯅꯤꯖꯥꯝ ꯑꯁꯤ ꯆꯨꯝꯅ ꯆꯂꯥꯏꯒꯅꯤ꯫ ꯃꯔꯝꯗꯤ ꯑꯜꯂꯥꯍꯅ ꯖꯃꯤꯟ ꯑꯁꯤꯕꯨ ꯐꯤꯗꯥ ꯑꯣꯏꯅ ꯊꯥꯔꯛꯀꯅꯤ꯫ والأرض فرشناها فنعم الماهدون꯫ ꯖꯃꯤꯟ ꯑꯁꯤ ꯑꯜꯂꯥꯍ ꯔꯕꯨꯜ ꯏꯖꯠꯅ ꯖꯤꯕ ꯄꯥꯟꯕꯁꯤꯡ ꯑꯁꯤ ꯃꯁꯤ ꯂꯩꯕ ꯌꯥꯅꯅꯕꯒꯤꯗꯃꯛꯇ ꯑꯜꯂꯥꯍ ꯔꯕꯨꯜ ꯏꯖꯠꯅ ꯐꯤꯗꯥ ꯑꯣꯏꯅ ꯊꯥꯔꯒ ꯊꯝꯕꯅꯤ ꯖꯃꯤꯟ ꯑꯁꯤ꯫ ꯑꯗꯨꯒ ꯑꯁꯃꯥꯟ ꯑꯁꯤꯕꯨ ꯑꯦꯛ ꯁꯠ ꯑꯃ ꯑꯣꯏꯅ ꯁꯃꯤꯌꯥꯅꯥ ꯑꯃꯒꯤ ꯃꯑꯣꯡꯗ ꯈꯟꯒꯠꯂꯒ ꯊꯝꯃꯤ꯫ ꯃꯁꯤ ꯖꯃꯤꯟꯕꯨ ꯐꯤꯗꯥ ꯑꯣꯏꯅ ꯊꯥꯔꯤꯕ, ꯑꯗꯨ ꯖꯃꯤꯟ ꯑꯁꯤ ꯂꯦꯡ ꯍꯥꯏꯗꯅꯕꯒꯤꯗꯃꯛꯇ ꯑꯜꯂꯥꯍ ꯔꯕꯨꯜ ꯏꯖꯠꯅ ꯀꯔꯤ? ꯌꯣꯠꯄꯤ ꯑꯣꯏꯅ, والجبال أوتادا, ꯌꯣꯠꯄꯤ ꯑꯣꯏꯅ ꯆꯤꯡꯁꯤꯡ ꯑꯁꯤ ꯃꯁꯤꯕꯨ ꯊꯝꯃꯤ꯫ ꯑꯩꯈꯣꯏꯒꯤ ꯄꯣꯠ ꯆꯩꯁꯤꯡꯁꯦ ꯃꯁꯤ ꯑꯇꯥꯎꯕ ꯄꯣꯠ ꯑꯃ ꯂꯦꯡꯗ꯭ꯔꯕ ꯍꯥꯏꯗ꯭ꯔꯕꯒꯤꯗꯃꯛꯇ ꯀꯔꯤꯒꯨꯝꯕ ꯄꯣꯠ ꯑꯃ ꯌꯨꯡꯉꯒ, ꯎꯆꯨꯛ ꯑꯃ ꯌꯨꯡꯉꯒ ꯐꯥꯖꯤꯟꯕ ꯅꯠꯇ꯭ꯔꯒ ꯃꯈꯥꯗ ꯑꯔꯨꯝꯕ ꯑꯃꯅ ꯐꯥꯊꯕ, ꯑꯗꯨꯃꯥꯏꯅ ꯇꯧꯔꯒ ꯂꯦꯡ ꯍꯥꯏꯗꯅꯕꯒꯤꯗꯃꯛꯇ ꯍꯣꯠꯅꯕ, ꯑꯗꯨꯃꯥꯏꯅ ꯑꯜꯂꯥꯍ ꯔꯕꯨꯜ ꯏꯖꯠꯅ ꯆꯤꯡ ꯑꯁꯤ ꯑꯩꯅ ꯌꯣꯠꯄꯤ ꯑꯣꯏꯅ ꯊꯥꯕꯅꯤ꯫ ꯀꯔꯤꯒꯤ? ꯖꯃꯤꯟ ꯑꯁꯤꯗ ꯂꯩꯔꯤꯕ ꯃꯈ꯭ꯂꯨꯛ ꯃꯌꯥꯝ ꯑꯁꯤ ꯃꯁꯤ ꯆꯨꯝꯅ ꯂꯩꯕ ꯌꯥꯅꯅꯕꯒꯤꯗꯃꯛꯇ ꯂꯦꯡ ꯍꯥꯏꯔꯛꯄ ꯇꯥꯔꯕꯗꯤ ꯑꯋꯥꯕ ꯑꯣꯏꯒꯅꯤ꯫ ꯃꯔꯝ ꯑꯗꯨꯅ ꯆꯨꯝꯅ ꯂꯩꯅꯕꯒꯤꯗꯃꯛꯇ ꯑꯩꯅ ꯐꯤꯗꯥ ꯑꯣꯏꯅ ꯊꯥꯔꯒ ꯊꯝꯕꯅꯤ꯫ तो मोहतरम ख़वातीन हज़रात, ꯑꯜꯂꯥꯍ ꯔꯕꯨꯜ ꯏꯖꯠꯅ ꯑꯩꯈꯣꯏꯒꯤꯗꯃꯛꯇ ꯖꯃꯤꯟ ꯑꯁꯤ ꯐꯤꯗꯥ ꯑꯣꯏꯅ ꯊꯥꯔꯒ ꯑꯁꯃꯥꯟ ꯑꯁꯤ ꯑꯦꯛ ꯁꯠ ꯑꯃ ꯑꯣꯏꯅ ꯊꯥꯡꯒꯠꯂꯒ ꯊꯝꯃꯤ꯫ ꯑꯩꯈꯣꯏꯅ ꯎꯕ ꯃꯇꯝꯗ, ꯅꯤꯡꯊꯧ ꯂꯩꯕꯥꯛ ꯍꯥꯏꯅ ꯍꯥꯏꯔꯤꯁꯦ ꯃꯁꯤ ꯑꯩꯈꯣꯏꯅ ꯁꯥꯇꯤꯟ ꯈꯟꯕꯒꯨꯝ ꯁꯃꯤꯌꯥꯅ, ꯊꯧꯗꯣꯛ ꯋꯥꯊꯣꯛꯇ ꯁꯃꯤꯌꯥꯅ ꯈꯟꯕꯒꯨꯝ ꯈꯜꯂꯒ ꯊꯝꯃꯤꯕꯁꯤ, ꯃꯁꯤꯒꯤ ꯃꯈꯣꯡ ꯃꯈꯨꯠ ꯌꯨꯡꯕꯁꯨ ꯎꯗꯦ, ꯑꯔꯣꯏꯕꯁꯨ ꯈꯪꯗꯦ꯫ ꯃꯑꯣꯡꯗꯤ ꯁꯥꯇꯤꯟ ꯑꯃꯒꯤ ꯃꯑꯣꯡꯗ ꯃꯌꯥꯏꯗ ꯋꯥꯡꯈꯠꯄ, ꯃꯈꯣꯡꯅ ꯅꯦꯝꯊꯕꯒꯤ ꯃꯑꯣꯡꯗ ꯃꯥꯜꯂꯤ꯫ ꯀꯗꯥꯏ ꯀꯗꯥꯏꯗ ꯆꯠꯂꯕꯁꯨ, ꯑꯔꯥꯞꯄꯗꯒꯤ ꯑꯔꯥꯞꯄꯗ ꯆꯠꯂꯕꯁꯨ, ꯍꯥꯏꯔꯤꯕ ꯃꯑꯣꯡꯁꯤꯗ ꯑꯗꯨꯝ ꯎꯒꯅꯤ꯫ ꯁꯤꯗꯒꯤ ꯌꯦꯡꯉꯁꯨ ꯑꯗꯨꯝ ꯎꯒꯅꯤ, ꯑꯔꯕꯇ ꯌꯦꯡꯉꯁꯨ ꯑꯗꯨꯝ ꯎꯒꯅꯤ, ꯀꯗꯥꯏꯗꯒꯤ ꯌꯦꯡꯉꯁꯨ ꯑꯗꯨꯝ ꯎꯒꯅꯤ꯫ ꯃꯌꯥꯏꯗ ꯋꯥꯡꯈꯠꯄ ꯑꯁꯃꯥꯟꯁꯤ ꯃꯈꯣꯡꯅ ꯅꯦꯝꯊꯕ ꯑꯣꯏꯅ ꯎꯒꯅꯤ꯫ ꯑꯗꯨꯕꯨ ꯃꯈꯣꯡ ꯅꯦꯝꯊꯩꯑꯅ ꯍꯥꯏꯔꯤꯕꯗꯨꯗ ꯆꯪꯁꯤꯜꯂꯒ ꯌꯦꯡꯕꯗꯁꯨ, ꯃꯐꯝ ꯑꯗꯨꯗꯁꯨ ꯁꯤꯗ ꯎꯔꯤꯕ ꯁꯨꯃꯥꯏꯅ ꯑꯗꯨꯝ ꯎꯒꯅꯤ꯫ ꯑꯗꯨꯅ ꯃꯣꯍꯇꯔꯃ ꯈꯋꯥꯇꯤꯟ ꯍꯖꯔꯥꯠ, ꯑꯩꯈꯣꯏ ꯄꯨꯝꯅꯃꯛꯀꯤꯗꯃꯛꯇ ꯑꯜꯂꯥꯍ ꯔꯕꯨꯜ ꯏꯖꯠꯅ ꯖꯃꯤꯟ ꯑꯁꯃꯥꯟ ꯁꯦꯝꯃꯒ ꯊꯝꯃꯤ꯫ ꯃꯁꯤ ꯀꯅꯥꯒꯨꯝꯕ ꯏꯃꯨꯡ ꯑꯃꯗ ꯊꯧꯗꯣꯛ ꯋꯥꯊꯣꯛ ꯑꯃ ꯊꯣꯛꯄꯒꯤꯗꯃꯛꯇ ꯁꯃꯤꯌꯥꯅꯥ ꯈꯜꯂꯒ ꯀꯔꯅꯥꯠ ꯈꯥꯔꯒ ꯊꯝꯃꯤ, ꯑꯗꯨꯒ ꯃꯈꯥꯗ ꯐꯛ ꯐꯤꯗꯥ ꯊꯥꯔꯒ ꯊꯝꯃꯤ, ꯂꯥꯛꯏꯕ ꯏꯟꯚꯥꯏꯇꯤꯁꯤꯡ ꯑꯗꯨ ꯃꯗꯨ ꯐꯝꯕ ꯌꯥꯅꯕ, ꯄꯣꯊꯥꯕ ꯌꯥꯅꯕ, ꯆꯥꯕ ꯊꯛꯄ ꯌꯥꯅꯅꯕ꯫ ꯑꯗꯨ ꯊꯧꯗꯣꯛ ꯋꯥꯊꯣꯛ ꯊꯣꯛꯄ ꯃꯇꯝꯗ ꯕꯔꯇꯣꯟ ꯐꯪꯕ ꯃꯤꯗꯨꯇ ꯂꯥꯛꯇꯗꯅ ꯑꯇꯣꯞꯄ ꯀꯌꯥ ꯑꯃꯁꯨ ꯌꯦꯡꯕꯒꯤ ꯂꯥꯛꯄꯁꯨ ꯌꯥꯎꯏ꯫ ꯑꯗꯨꯁꯨ ꯈꯜꯂꯤꯕ ꯃꯟꯗꯣꯞ ꯑꯗꯨꯒꯤ ꯃꯅꯨꯡꯗ ꯆꯪꯉꯒ ꯂꯩ꯫ ꯊꯥꯔꯤꯕ ꯐꯤꯗꯥꯗꯨ ꯃꯗꯨꯗ ꯐꯝꯅꯅꯕꯁꯨ ꯍꯣꯠꯅꯩ꯫ ꯑꯁꯨꯃꯥꯏꯅ ꯑꯜꯂꯥꯍ ꯔꯕꯨꯜ ꯏꯖꯠꯅ ꯏꯟꯁꯥꯟ ꯃꯤꯑꯣꯏꯕ ꯑꯩꯈꯣꯏꯒꯤ ꯃꯅꯨꯡꯗꯒꯤ ꯏꯃꯥꯟ ꯋꯥꯂꯥꯁꯤꯡꯒꯤꯗꯃꯛꯇ ꯑꯜꯂꯥꯍꯅ ꯗꯨꯅꯤꯌꯥ ꯃꯆꯥ ꯄꯨꯝꯅꯃꯛꯁꯤ ꯇꯌꯥꯔ ꯇꯧꯔꯒ ꯊꯝꯃꯦ꯫ فإن الدنيا خلقت لكم وإنكم خلقتم للآخرة꯫ ꯗꯨꯅꯤꯌꯥ ꯃꯆꯥ ꯄꯨꯝꯅꯃꯛ ꯑꯁꯤ ꯅꯈꯣꯏꯒꯤꯗꯃꯛꯇ ꯑꯩꯅ ꯁꯦꯝꯕꯅꯤ, ꯅꯈꯣꯏꯕꯨꯅ ꯑꯩꯅ ꯑꯥꯈꯤꯔꯠꯀꯤ ꯇꯌꯥꯔꯤ ꯇꯧꯅꯕ ꯁꯦꯝꯕꯅꯤ꯫ ꯑꯩꯈꯣꯏꯅ ꯑꯥꯈꯤꯔꯠꯀꯤ ꯇꯌꯥꯔ ꯇꯧꯗꯨꯅ ꯂꯩꯕ ꯇꯥꯔꯕꯗꯤ, ꯑꯜꯂꯥꯍ ꯔꯕꯨꯜ ꯏꯖꯠꯅ ꯑꯩꯈꯣꯏꯒꯤ ꯗꯨꯅꯤꯌꯥ ꯑꯁꯤ ꯁꯦꯝꯗꯣꯛꯑꯒ ꯊꯝꯈ꯭ꯔꯤꯕ ꯗꯨꯅꯤꯌꯥ ꯃꯆꯥ ꯄꯨꯝꯅꯃꯛꯁꯤ ꯑꯩꯈꯣꯏꯒꯤ ꯈꯣꯡꯈꯥꯗ ꯂꯥꯛꯀꯅꯤ꯫ ꯑꯩꯈꯣꯏꯅ ꯑꯥꯈꯤꯔꯠꯀꯤ ꯇꯌꯥꯔꯤ ꯇꯧꯕꯒꯤ ꯃꯍꯨꯠꯇ ꯗꯨꯅꯤꯌꯥ ꯇꯥꯟꯅꯕ ꯇꯥꯔꯕꯗꯤ, ꯗꯨꯅꯤꯌꯥ ꯑꯁꯤ ꯆꯦꯟꯈꯤꯕ ꯅꯥꯏꯒꯅꯤ꯫ ꯌꯦꯟ ꯉꯥꯅꯨ ꯐꯥꯒꯦꯅ ꯍꯣꯠꯅꯕꯗ ꯆꯦꯟꯈꯤꯕ ꯅꯥꯏꯕ, ꯉꯥ ꯐꯥꯒꯦꯅ ꯍꯣꯠꯅꯕꯗ ꯆꯦꯟꯈꯤꯕ ꯅꯥꯏꯕ, ꯑꯗꯨꯃꯥꯏꯅ ꯗꯨꯅꯤꯌꯥ ꯑꯁꯤ ꯑꯩꯈꯣꯏꯅ ꯐꯪꯅꯕ ꯍꯣꯠꯅꯕ ꯇꯥꯔꯗꯤ ꯗꯨꯅꯤꯌꯥ ꯑꯁꯤ ꯆꯦꯟꯈꯤꯒꯅꯤ꯫ ꯑꯗꯨꯒ ꯑꯥꯈꯤꯔꯠꯀꯤ ꯇꯌꯥꯔꯤ ꯇꯧꯔꯒ ꯑꯜꯂꯥꯍ ꯐꯪꯅꯅꯕ ꯍꯣꯠꯅꯕ ꯇꯥꯔꯕꯗꯤ, ꯗꯨꯅꯤꯌꯥ ꯑꯁꯤ ꯑꯩꯈꯣꯏꯒꯤꯗꯃꯛꯇ ꯁꯦꯝꯈ꯭ꯔꯕꯅꯤꯅ, ꯅꯨꯃꯤꯠꯅ ꯆꯞ ꯌꯨꯡꯈꯠꯂꯛꯄ ꯃꯇꯝꯗ ꯑꯩꯒꯤ ꯀꯣꯛꯊꯛꯇ ꯅꯨꯃꯤꯠ ꯑꯁꯤꯅ ꯆꯞ ꯆꯥꯅ ꯂꯩꯈ꯭ꯔꯕ ꯃꯇꯝꯗ ꯑꯩꯒꯤ ꯍꯛꯆꯥꯡꯒꯤ ꯃꯤ ꯑꯁꯤ ꯑꯣꯏ ꯌꯦꯠꯇ ꯍꯥꯏꯗꯣꯛꯑꯒ ꯂꯩꯇꯕ, ꯏꯁꯥꯒꯤ ꯈꯣꯡꯈꯥꯗ ꯂꯥꯛꯄ, ꯏꯁꯥꯒꯤ ꯃꯤ ꯊꯤꯕ ꯐꯪꯗꯕ ꯑꯗꯨꯃꯥꯏꯅ ꯑꯩꯈꯣꯏꯅ ꯑꯈꯤꯔꯠꯀꯤ ꯇꯌꯥꯔꯤ ꯇꯧꯕ ꯃꯇꯝꯗ ꯑꯜꯂꯥꯍ ꯃꯄꯨ ꯃꯍꯥꯛꯅ ꯑꯩꯕꯨ ꯅꯨꯡꯁꯤꯕꯤꯔꯒ ꯃꯍꯥꯛꯀꯤ ꯃꯔꯨꯞ ꯑꯃ ꯑꯣꯏꯔꯒ ꯃꯄꯨ ꯃꯍꯥꯛꯀ ꯑꯩꯒ ꯍꯦꯛ ꯐꯪꯅꯈꯤꯕ ꯃꯤꯀꯨꯞ ꯑꯗꯨ ꯃꯗꯨꯗ ꯗꯨꯅꯤꯌꯥꯁꯤ ꯑꯩꯒꯤ ꯈꯣꯡꯈꯥꯗ ꯂꯥꯛꯈ꯭ꯔꯒꯅꯤ꯫ ꯅꯨꯃꯤꯠ ꯌꯨꯡꯉꯛꯄꯗ ꯃꯤꯅ ꯑꯩꯒꯤ ꯈꯣꯡꯈꯥꯗ ꯂꯩꯈꯤꯕ ꯑꯗꯨꯃꯥꯏꯅ ꯑꯜꯂꯥꯍ ꯃꯄꯨ ꯃꯍꯥꯛꯀ ꯑꯩꯒ ꯍꯦꯛ ꯐꯪꯅꯈꯤꯕ ꯃꯇꯝ ꯑꯗꯨ ꯃꯗꯨꯗ ꯗꯨꯅꯤꯌꯥꯁꯤ ꯑꯩꯒꯤ ꯈꯣꯡꯈꯥꯗ ꯂꯥꯛꯈ꯭ꯔꯒꯅꯤ꯫ ꯑꯌꯨꯛ ꯑꯉꯟꯕꯗ ꯌꯦꯡꯉꯨ, ꯃꯤ ꯑꯁꯦ ꯅꯨꯃꯤꯠꯅ ꯃꯃꯥꯡꯗ ꯊꯣꯛꯄꯅꯤ, ꯃꯤꯅ ꯇꯨꯡꯗ ꯂꯩꯒꯅꯤ꯫ ꯀꯔꯤꯒꯤ? ꯅꯨꯃꯤꯠ ꯊꯣꯛꯂꯛꯄꯗ ꯉꯥꯏꯔꯤꯕ ꯃꯇꯝꯁꯦ ꯃꯁꯤꯗ ꯃꯤ ꯑꯃꯒꯤ ꯃꯃꯤꯁꯦ ꯌꯥꯝꯅ ꯁꯥꯡꯒꯅꯤ, ꯂꯧꯁꯦꯟꯃꯨꯛꯀ ꯂꯧꯈꯥꯏꯃꯨꯛꯀ ꯁꯥꯡꯒꯅꯤ꯫ ꯑꯗꯨ ꯅꯨꯃꯤꯠꯅ ꯀꯥꯈꯠꯂꯛꯄ, ꯑꯩꯈꯣꯏꯅ ꯂꯦꯞꯄꯒ ꯂꯩꯕ, ꯅꯠꯇ꯭ꯔꯒꯅ ꯑꯩꯈꯣꯏꯅ ꯁꯨꯝ ꯆꯪꯁꯤꯟꯕ, ꯑꯗꯨ ꯅꯨꯃꯤꯠꯅ ꯀꯥꯈꯠꯂꯛꯄ, ꯑꯩꯈꯣꯏꯅ ꯁꯨꯝ ꯂꯦꯞꯄꯒ ꯂꯩꯕ ꯅꯠꯇ꯭ꯔꯒ ꯆꯪꯁꯤꯟꯕ, ꯑꯗꯨ ꯅꯨꯃꯤꯠ ꯑꯁꯤꯅ ꯑꯩꯒꯤ ꯀꯣꯛꯊꯛꯇ ꯍꯦꯛ ꯌꯧꯔꯛꯄ ꯃꯇꯝꯗ ꯉꯁꯥꯏꯒꯤ ꯁꯥꯡꯉꯝꯕ ꯃꯤ ꯑꯗꯨ ꯇꯦꯟꯁꯤꯟꯈꯤꯕ ꯑꯗꯨꯒꯨꯝꯃꯥꯏꯅ ꯑꯩꯈꯣꯏꯅ ꯗꯨꯅꯤꯌꯥ ꯑꯩꯈꯣꯏꯒꯤꯗꯃꯛꯇ ꯁꯦꯝꯃꯒ ꯊꯝꯈ꯭ꯔꯤꯕꯁꯦ, ꯃꯁꯤ ꯊꯤꯕꯒꯤ ꯃꯍꯨꯠꯇ ꯑꯜꯂꯥꯍ ꯑꯩꯅ ꯐꯪꯅꯅꯕ ꯍꯣꯠꯅꯕ ꯇꯥꯔꯕꯗꯤ, ꯂꯥꯞꯊꯣꯛꯑꯒ ꯂꯩꯔꯝꯃꯤꯕꯁꯤ ꯐꯪꯅꯅꯕ ꯍꯣꯠꯅꯕ ꯃꯇꯝꯗ ꯑꯜꯂꯥꯍꯁꯨ ꯆꯪꯁꯤꯜꯂꯛꯄ, ꯑꯩꯁꯨ ꯆꯪꯁꯤꯜꯂꯛꯄ꯫ ꯃꯔꯝꯗꯤ ꯑꯜꯂꯥꯍꯅ ꯍꯥꯏꯔꯤ, "ꯕꯟꯗꯥ, ꯅꯪꯅ ꯑꯩꯒꯤ ꯏꯅꯥꯛꯇꯅꯦ ꯀꯥꯞ ꯑꯃ ꯆꯪꯁꯤꯜꯂꯛꯑꯕꯗꯤ ꯑꯩꯅ ꯈꯨꯅꯤꯡ ꯑꯃ ꯆꯪꯁꯤꯜꯂꯛꯀꯅꯤ꯫ ꯅꯪꯅ ꯈꯨꯅꯤꯡ ꯑꯃ ꯆꯪꯁꯤꯜꯂꯛꯄ ꯇꯥꯔꯕꯗꯤ ꯑꯩꯅ ꯊꯒꯥꯏ ꯑꯃ ꯆꯪꯁꯤꯜꯂꯛꯀꯅꯤ꯫ ꯅꯪꯅ ꯊꯒꯥꯏ ꯑꯃ ꯆꯪꯁꯤꯜꯂꯛꯄ ꯇꯥꯔꯕꯗꯤ ꯑꯩꯅ ꯆꯦꯟꯁꯤꯜꯂꯒ ꯅꯪꯕꯨ ꯑꯣꯛꯀꯅꯤ" ꯍꯥꯏ꯫ ꯍꯗꯤꯁ ꯄꯥꯛꯇ ꯂꯥꯛꯑꯦ꯫ ꯃꯗꯨꯒꯤ ꯃꯐꯝꯅꯤ꯫ ꯑꯗꯨ ꯁꯤꯒꯨꯝꯃꯥꯏꯅ ꯑꯜꯂꯥꯍ ꯃꯄꯨ ꯃꯍꯥꯛꯀꯤ ꯏꯕꯥꯗꯠ ꯇꯧꯕꯗ ꯑꯩꯈꯣꯏꯅ ꯂꯨꯞꯇꯨꯅ ꯑꯜꯂꯥꯍꯕꯨ ꯊꯤꯅꯕ ꯇꯥꯔꯕꯗꯤ, ꯑꯜꯂꯥꯍꯒ ꯑꯩꯒ ꯐꯪꯅꯕ ꯃꯇꯝ ꯑꯗꯨ ꯃꯗꯨꯗ ꯗꯨꯅꯤꯌꯥꯁꯤ ꯑꯩꯒꯤ ꯈꯣꯡꯈꯥꯗ ꯂꯥꯛꯈ꯭ꯔꯒꯅꯤ꯫ ꯅꯨꯃꯤꯠꯅ ꯀꯣꯛꯊꯛꯇ ꯂꯥꯛꯄ ꯃꯇꯝꯗ ꯑꯩꯒꯤ ꯃꯤ ꯈꯣꯡꯈꯥꯗ ꯂꯩꯈ꯭ꯔꯒ ꯃꯤ ꯊꯤꯕ ꯐꯪꯗꯕ ꯑꯗꯨꯃꯥꯏꯅ ꯗꯨꯅꯤꯌꯥ ꯃꯁꯥ ꯄꯨꯝꯅꯃꯛꯁꯤ ꯑꯩꯒꯤ ꯈꯣꯡꯈꯥꯗ ꯅꯤꯖꯣꯟ ꯇꯧꯔꯒ ꯂꯥꯛꯑꯒꯅꯤ꯫ ꯇꯨ ꯁꯤꯒꯤ ꯊꯕꯛ ꯑꯁꯦ ꯃꯁꯤ ꯑꯜꯂꯥꯍ ꯔꯕꯨꯜ ꯏꯖꯠꯅ ꯑꯩꯈꯣꯏ ꯈꯨꯗꯤꯡꯃꯛꯇ ꯇꯧꯅꯅꯕꯒꯤꯗꯃꯛꯇ ꯀꯔꯤ? "فإن الدنيا خلقت لكم", ꯗꯨꯅꯤꯌꯥ ꯃꯁꯥ ꯄꯨꯝꯅꯃꯛ ꯑꯁꯤ ꯃꯦꯔꯦ ꯕꯟꯗꯣ ꯃꯦꯔꯦ ꯕꯟꯗꯤ ꯅꯈꯣꯏꯒꯤꯗꯃꯛꯇ ꯑꯩꯅ ꯁꯦꯝꯕꯅꯤ꯫ ꯅꯈꯣꯏ ꯗꯨꯅꯤꯌꯥꯒꯤꯗꯃꯛꯇ ꯀꯔꯤꯁꯨ ꯋꯥꯔꯨꯅꯨ꯫ وإنكم لكم للآخرة꯫ ꯑꯗꯨꯒ ꯅꯈꯣꯏꯕꯨꯅ ꯑꯩꯅ ꯑꯥꯈꯤꯔꯠꯀꯤ ꯇꯌꯥꯔꯤ ꯇꯧꯅꯅꯕꯒꯤꯗꯃꯛꯇ ꯁꯦꯝꯕꯅꯤ꯫ ꯅꯈꯣꯏꯅ ꯑꯥꯈꯤꯔꯠꯀꯤ ꯇꯌꯥꯔꯤ ꯇꯧꯔꯒ ꯑꯩꯒꯤ ꯃꯔꯨꯞ ꯑꯃ ꯑꯣꯏꯔꯛꯄ ꯇꯥꯔꯕꯗꯤ, ꯅꯈꯣꯏꯒꯤꯗꯃꯛꯇ ꯁꯦꯝꯃꯤꯕ ꯗꯨꯅꯤꯌꯥꯗꯨ ꯑꯩꯅ ꯅꯈꯣꯏꯒꯤ ꯀꯗꯝꯗ ꯂꯥꯛꯍꯟꯒꯅꯤ꯫ ꯑꯗꯨꯅ ꯑꯜꯂꯥꯍ ꯔꯕꯨꯜ ꯏꯖꯠꯅ ꯀꯔꯤꯅ ꯍꯥꯏꯔꯤ? ꯑꯜꯂꯥꯍꯒ ꯐꯪꯅꯈ꯭ꯔꯕ, ꯑꯜꯂꯥꯍꯒꯤ ꯃꯔꯨꯞ ꯑꯣꯏꯔꯕ ꯃꯤ ꯑꯗꯨ ꯃꯗꯨꯗ ꯀꯔꯤ? ألا إن أولياء الله لا خوف عليهم ولا هم يحزنون꯫ ꯑꯜꯂꯥꯍꯒꯤ ꯋꯥꯂꯤꯁꯤꯡ, ꯑꯜꯂꯥꯍꯒꯤ ꯃꯔꯨꯞꯁꯤꯡ ꯑꯁꯦ, ꯑꯜꯂꯥꯍꯅ ꯌꯥꯕꯤꯈ꯭ꯔꯕ ꯕꯟꯗꯥ ꯕꯟꯗꯤ ꯑꯗꯨ ꯃꯗꯨꯒꯤꯗꯃꯛꯇꯗꯤ ꯀꯔꯤꯝꯇ ꯑꯀꯤ ꯑꯈꯪ ꯂꯩꯔꯣꯏ꯫ ألا إن أولياء الله لا خوف عليهم ولا هم يحزنون꯫ ꯗꯨꯅꯤꯌꯥꯒꯤ ꯄꯨꯟꯁꯤꯗꯁꯨ ꯑꯀꯤ ꯑꯈꯪ ꯂꯩꯔꯣꯏ, ꯒꯝꯁꯨ ꯂꯩꯔꯣꯏ꯫ ꯁꯤꯔꯕꯒꯤ ꯃꯇꯝꯗꯣ ꯃꯗꯨꯗꯁꯨ ꯀꯨꯔꯥꯟꯒꯤ ꯑꯥꯌꯥꯠ ꯑꯁꯤꯅ ꯇꯥꯏ꯫ ꯁꯤꯔꯕ ꯃꯇꯝꯗꯣ ꯃꯗꯨꯗꯁꯨ ꯑꯩꯅ ꯆꯠꯀꯗꯕ ꯂꯝꯕꯤꯁꯦ, ꯑꯩꯅ ꯆꯠꯀꯗꯕ ꯂꯝꯕꯤꯁꯦ ꯃꯁꯤꯗ لا خوف عليهم, ꯃꯁꯤꯗ ꯀꯔꯤꯝꯇ ꯑꯀꯤ ꯑꯈꯪ ꯂꯩꯔꯣꯏ, ꯄꯨꯔꯥ ꯂꯥꯏꯟ ꯀ꯭ꯂꯤꯌꯥꯔ ꯑꯣꯏꯒꯅꯤ꯫ ꯈꯨꯗꯣꯡꯊꯤꯅꯤꯡꯉꯥꯏ ꯂꯝꯕꯤ ꯑꯝꯇ ꯐꯪꯉꯣꯏ꯫ ꯑꯆꯨꯝꯕ ꯂꯝꯕꯤ ꯐꯪꯈ꯭ꯔꯒꯅꯤ꯫ ꯂꯥꯏꯟ ꯀ꯭ꯂꯤꯌꯥꯔ ꯑꯣꯏꯕ ꯂꯝꯕꯤꯗꯣ ꯃꯗꯨꯗ ꯑꯩꯈꯣꯏ ꯆꯠꯂꯒꯅꯤ꯫ ولا هم يحزنون꯫ ꯑꯗꯨꯒ ꯑꯩꯒꯤ ꯍꯧꯈ꯭ꯔꯕ ꯄꯨꯟꯁꯤꯒꯤ ꯃꯔꯝꯗ ꯅꯤꯡꯉꯝꯗꯕ ꯂꯥꯛꯄ, ꯅꯠꯇ꯭ꯔꯒꯅ ꯑꯩꯒꯤ ꯌꯨꯝ ꯀꯩ, ꯏꯆꯥ ꯏꯁꯨ, ꯏꯆꯥ ꯏꯃꯧ, ꯅꯨꯄꯤ ꯑꯉꯥꯡ ꯂꯩꯍꯧꯔꯤꯕꯁꯦ, ꯃꯁꯤꯒꯤ ꯃꯔꯝꯗ ꯑꯩꯅ ꯅꯤꯡꯉꯝꯗꯕ ꯂꯥꯛꯄ, ꯅꯠꯇ꯭ꯔꯒ ꯃꯗꯨꯒꯤ ꯒꯝ ꯃꯩꯆꯥꯛ ꯂꯩꯕꯗꯣ ꯃꯗꯨꯁꯨ ꯂꯩꯔꯣꯏ꯫ ولا هم يحزنون꯫ ꯁꯤꯗ ꯀꯣꯏ ꯒꯝꯁꯨ ꯂꯩꯔꯣꯏ꯫ ꯑꯗꯨꯅ ꯑꯜꯂꯥꯍꯒꯤ ꯃꯔꯨꯞ ꯑꯣꯏꯍꯟꯕꯅꯤ꯫ ꯇꯁꯦꯡꯅꯃꯛ ꯊꯕꯛ ꯑꯁꯤꯅ ꯄꯥꯝꯃꯤꯕꯗꯤ ꯃꯤ ꯈꯨꯗꯤꯡꯃꯛ ꯑꯜꯂꯥꯍꯒꯤ ꯋꯥꯂꯤ ꯑꯣꯏꯕ, ꯑꯜꯂꯥꯍꯒꯤ ꯃꯔꯨꯞ ꯑꯣꯏꯕꯗꯨ ꯃꯗꯨꯅꯤ꯫ ꯁꯤꯒꯤ ꯗꯥꯋꯠꯀꯤ ꯇꯕ꯭ꯂꯤꯛꯀꯤ ꯊꯕꯛ ꯑꯁꯤ ꯃꯁꯤꯅ ꯄꯥꯝꯃꯤꯕꯁꯤ꯫ ꯅꯕꯤ ꯄꯥꯛ ꯁꯜꯂꯜꯂꯥꯍꯨ ꯑꯂꯩꯍꯤ ꯋꯁꯜꯂꯝꯅ ꯂꯥꯛꯄ ꯃꯇꯝꯗ ꯀꯌꯥꯝꯅ ꯐꯤꯠꯅꯥ ꯐꯁꯥꯗꯀꯤ ꯖꯃꯥꯅꯥꯗ ꯂꯥꯛꯏ꯫ ꯕꯨꯠ ꯂꯥꯠꯂꯒ ꯂꯩꯔꯝꯃꯤ꯫ ꯈꯥꯅꯥ ꯀꯥꯕꯥꯗ ꯕꯨꯠ 360 ꯊꯝꯃꯒ ꯅꯨꯄꯥ ꯅꯨꯄꯤ ꯄꯨꯟꯅ ꯇꯋꯥꯐ ꯇꯧꯔꯝꯃꯤ꯫ ꯃꯁꯥꯗ ꯐꯤ ꯊꯣꯡꯗꯕꯤꯗ ꯃꯄꯨꯒꯤ ꯌꯨꯝꯗ ꯆꯪꯉꯒ ꯃꯄꯨꯒꯤ ꯏꯕꯥꯗꯠ ꯇꯧꯕꯕꯨ ꯍꯛꯆꯥꯡꯗ ꯑꯃꯥꯡꯕ ꯐꯤ ꯁꯦꯠꯂꯒ ꯏꯕꯥꯗꯠ ꯇꯧ ꯍꯧꯅꯗꯦ ꯍꯥꯏꯗꯅ ꯃꯁꯥꯗ ꯐꯤ ꯊꯣꯡꯗꯕꯤꯗ ꯀꯌꯥꯝꯅ ꯄꯪꯈ꯭ꯔꯕ, ꯀꯌꯥꯝꯅ ꯐꯤꯠꯅꯥ ꯐꯁꯥꯗꯀꯤ ꯃꯇꯝꯅꯣ ꯃꯇꯝ ꯑꯗꯨꯗ ꯏꯁꯥꯗ ꯐꯤ ꯄꯛꯄ ꯍꯧꯅꯗꯦ ꯍꯥꯏꯗꯅ ꯎꯝꯕꯣꯠꯇ ꯇꯋꯥꯐ ꯇꯧꯔꯝꯕ ꯃꯇꯝꯅꯤ, ꯕꯨꯠ 360 ꯊꯝꯃꯒ꯫ ꯑꯗꯨꯒ ꯂꯣꯏꯅꯅ ꯀꯌꯥꯝꯅ ꯄꯪꯕ ꯃꯇꯝꯅꯣꯅ ꯍꯥꯏꯕ, ꯃꯁꯥꯒꯤ ꯃꯌꯨꯝꯗ ꯄꯣꯛꯄ ꯃꯆꯥꯅꯨꯄꯤꯁꯤꯡ ꯑꯁꯦ ꯃꯁꯤ ꯄꯤꯛꯏꯉꯩꯗ ꯅꯨꯡꯁꯤ ꯆꯥꯟꯅ ꯇꯧꯔꯝꯃꯤ꯫ ꯑꯗꯨꯒ ꯄꯨꯡꯀꯛ ꯆꯥꯎꯔꯛꯄ, ꯂꯩꯁꯥꯕꯤ ꯄꯨꯡꯀꯛ ꯐꯥꯔꯛꯄꯁꯦ ꯃꯁ꯭ꯋꯥꯏꯁꯤꯗ ꯐꯖꯅ ꯏꯔꯨ ꯃꯥꯏꯊꯖꯕꯤꯔꯒ, ꯃꯐꯤ ꯃꯔꯣꯟ ꯑꯍꯟꯕ ꯍꯣꯡꯕꯤꯔꯒ, ꯃꯄꯥ ꯑꯗꯨ ꯃꯗꯨꯅ ꯌꯣꯄꯥꯛ ꯄꯥꯏꯔꯒ ꯃꯆꯥꯅꯨꯄꯤꯗꯨ ꯄꯨꯔꯒ ꯆꯠꯈ꯭ꯔꯒꯅꯤ꯫ ꯀꯗꯥꯏꯗ? ꯂꯧꯕꯨꯛꯇ, ꯂꯝꯍꯥꯡꯗ꯫ ꯑꯗꯨꯒ ꯌꯥꯝꯅ ꯂꯨꯕ ꯀꯣꯝ ꯑꯃ ꯇꯧꯔꯒ, ꯀꯣꯝ ꯑꯗꯨ ꯃꯗꯨꯗ ꯍꯤꯡꯅ ꯍꯤꯡꯅ ꯗꯐꯟ ꯇꯧꯔꯝꯕ, ꯏꯟꯊꯔꯒ ꯍꯤꯡꯅ ꯍꯤꯡꯅ ꯗꯐꯟ ꯇꯧꯔꯝꯕ ꯖꯃꯥꯅꯥꯗꯅꯤ ꯅꯕꯤ ꯑꯂꯩꯍꯤ ꯁꯂꯥꯇꯨ ꯋꯁꯁꯂꯥꯝ ꯗꯨꯅꯤꯌꯥꯗ ꯂꯥꯛꯈ꯭ꯔꯤꯕꯁꯦ꯫ ꯑꯗꯨ ꯀꯔꯤꯒꯤꯅꯣ ꯍꯤꯡꯅ ꯗꯐꯟ? ꯑꯩꯒꯤ ꯌꯨꯝꯗ ꯄꯣꯛꯄ ꯏꯆꯥꯅꯨꯄꯤꯕꯨ ꯃꯤꯒꯤ ꯃꯌꯨꯝꯗ ꯃꯧ ꯑꯣꯏꯍꯟꯕ ꯍꯧꯅꯗꯦ ꯍꯥꯏꯕ ꯃꯗꯨꯒꯤ ꯏꯀꯥꯏꯕꯗꯨꯅꯤ꯫ ꯃꯥꯒꯤ ꯃꯆꯥꯅꯨꯄꯤꯅ ꯃꯤꯒꯤꯗ ꯑꯣꯏꯈꯤ, ꯃꯤꯒꯤ ꯃꯆꯥꯅꯨꯄꯤꯅ ꯃꯥꯒꯤꯗ ꯂꯥꯛꯏ꯫ ꯍꯧꯖꯤꯛ ꯂꯩꯔꯤꯕꯁꯤꯒ ꯆꯞ ꯃꯥꯟꯅꯩ꯫ ꯑꯗꯨ ꯃꯈꯣꯏꯒꯤ ꯋꯥꯈꯜꯁꯤ ꯌꯦꯡꯉꯨ, ꯕꯨꯠ ꯍꯥꯠꯂꯒ ꯂꯩꯈ꯭ꯔꯕꯅꯤꯅ ꯃꯁꯤ ꯑꯜꯂꯥꯍꯅ ꯄꯥꯝꯗꯕ ꯊꯕꯛꯅꯦꯕꯨ ꯈꯟꯊꯕ ꯉꯝꯗꯗꯅ ꯃꯤꯒꯤ ꯃꯌꯨꯝꯗ ꯑꯩꯒꯤ ꯏꯆꯥꯅꯨꯄꯤ ꯃꯧ ꯑꯣꯏꯍꯟꯕ ꯍꯧꯅꯗꯦ, ꯃꯁꯤ ꯏꯀꯥꯏꯕ ꯊꯕꯛꯅꯤ ꯍꯥꯏꯅ ꯃꯆꯥꯅꯨꯄꯤꯗꯨ ꯍꯤꯡꯅ ꯍꯤꯡꯅ ꯗꯐꯟ ꯇꯧꯔꯝꯃꯤ꯫ ꯁꯔꯛꯇ ꯇꯥꯕ ꯏ ꯑꯁꯤ ꯂꯦꯛꯑꯒ ꯆꯥꯅꯔ ꯑꯁꯦꯡ ꯑꯃꯥꯡ ꯈꯪꯗꯕꯤ꯫ ꯀꯅꯥꯒꯨꯝꯕ ꯁꯥꯒꯩ ꯑꯃꯒ ꯑꯃꯒ ꯆꯪꯅꯔꯝꯗꯦ, ꯅꯥꯄꯟ ꯐꯨꯇꯥꯅꯤ ꯇꯧꯅꯔꯝꯃꯤ꯫ ꯆꯍꯤ ꯀꯌꯥ ꯀꯌꯥ ꯀꯦꯁ ꯆꯦꯟꯅꯔꯝꯃꯤ꯫ ꯑꯩꯒꯤ ꯁꯥ ꯁꯟ ꯑꯁꯦ ꯃꯁꯤꯅ ꯈꯨꯗꯥ ꯑꯃꯗ ꯏꯁꯤꯡ ꯊꯛꯈ꯭ꯔꯕꯗ ꯑꯇꯣꯞꯄ ꯁꯥ ꯁꯟ ꯑꯃ ꯁꯥꯒꯩ ꯑꯃꯒꯤ ꯄꯤꯊꯛꯅꯔꯝꯗꯦ꯫ ꯃꯥꯒꯤ ꯁꯥ ꯁꯟ ꯊꯛꯈ꯭ꯔꯕ ꯂꯨꯈꯥꯛꯇꯨ ꯑꯩꯈꯣꯏꯒꯤ ꯄꯤꯊꯛꯄ ꯍꯧꯅꯗꯦ꯫ ꯑꯗꯨꯛ ꯌꯥꯝꯅ ꯐꯤꯇꯅꯥ ꯐꯁꯥꯗꯀꯤ ꯃꯇꯝꯗ ꯅꯕꯤ ꯑꯂꯩꯍꯤ ꯁꯂꯥꯇꯨ ꯋꯁꯁꯂꯥꯝ ꯗꯨꯅꯤꯌꯥꯗ ꯑꯜꯂꯥꯍꯅ ꯊꯥꯕꯤꯔꯛꯂꯒ, ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝ ꯂꯃꯥꯡꯅꯗꯅ ꯕꯨꯠ ꯍꯥꯠꯇꯅ ꯂꯩꯔꯝꯕ ꯃꯌꯥꯝ ꯑꯗꯨ ꯃꯗꯨꯗ, "يا أيها الناس قولوا لا إله إلا الله تفلحوا." ꯑꯦ ꯏꯟꯁꯥꯟ ꯃꯤꯑꯣꯏꯕꯁꯤꯡ, ꯅꯈꯣꯏ ꯍꯥꯏꯌꯨ, ꯑꯜꯂꯥꯍ ꯑꯃꯈꯛꯇꯅꯤ ꯍꯥꯏꯌꯨ, ꯃꯁꯤꯅ ꯅꯈꯣꯏꯒꯤ ꯃꯥꯏ ꯄꯥꯛꯄꯅꯤ꯫ ꯕꯨꯠ 360 ꯊꯝꯃꯒ ꯃꯄꯨꯅꯦꯅ ꯂꯥꯠꯄ ꯃꯇꯝ ꯑꯗꯨ ꯃꯗꯨꯗꯅꯤ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝ ꯂꯥꯛꯑꯒ ꯗꯥꯋꯠ ꯄꯤꯔꯤꯕꯁꯦ꯫ ꯇꯣ ꯑꯗꯨꯒꯤ ꯖꯃꯥꯅꯥꯗꯨꯗ ꯅꯕꯤ ꯂꯥꯛꯑꯒ ꯗꯥꯋꯠ ꯄꯤꯔꯕꯗꯨ ꯃꯗꯨ ꯑꯜꯂꯥꯍ ꯔꯕꯨꯜ ꯏꯖꯠꯅ ꯗꯥꯋꯠꯇꯨꯒꯤ ꯖꯔꯤꯌꯥꯗꯒꯤ ꯑꯜꯂꯥꯍ ꯔꯕꯨꯜ ꯏꯖꯠꯅ ꯃꯈꯣꯏꯒꯤ ꯐꯤꯇꯅꯥ ꯐꯁꯥꯗꯀꯤ ꯖꯃꯥꯅꯥꯗꯨ ꯃꯗꯨ ꯈꯇꯝ ꯇꯧꯔꯤ꯫ ꯑꯗꯨꯅ ꯅꯕꯤ ꯂꯥꯛꯑꯒ ꯗꯥꯋꯠ ꯄꯤꯔꯦ꯫ ꯗꯥꯋꯠ ꯂꯥꯛꯑꯕꯅꯤꯅ ꯏꯃꯥꯟ ꯂꯥꯛꯑꯦ꯫ ꯏꯃꯥꯟ ꯂꯥꯛꯑꯕꯅꯤꯅ ꯑꯐꯕ ꯑꯃꯜ ꯇꯧꯔꯦ꯫ ꯑꯐꯕ ꯑꯃꯜ ꯇꯧꯔꯕꯅꯤꯅ ꯂꯩꯔꯝꯕ ꯐꯤꯠꯅꯥ ꯐꯁꯥꯗ ꯑꯗꯨ ꯑꯜꯂꯥꯍꯅ ꯈꯇꯝ ꯇꯧꯈ꯭ꯔꯦ, ꯍꯥꯂꯥꯠꯇꯨ ꯃꯥꯡꯍꯟꯈ꯭ꯔꯦ꯫ ꯍꯧꯖꯤꯛꯅ ꯅꯕꯤ ꯍꯟꯈ꯭ꯔꯦ, ꯅꯕꯤ ꯍꯟꯈ꯭ꯔꯕꯅꯤꯅ ꯗꯥꯋꯠꯀꯤ ꯊꯕꯛ ꯊꯥꯗꯣꯛꯈ꯭ꯔꯦ, ꯗꯥꯋꯠꯀꯤ ꯊꯕꯛ ꯊꯥꯗꯣꯛꯈ꯭ꯔꯕꯅꯤꯅ ꯏꯃꯥꯟ ꯍꯟꯊꯈ꯭ꯔꯦ, ꯏꯃꯥꯟ ꯍꯟꯊꯈ꯭ꯔꯕꯅꯤꯅ ꯑꯐꯕ ꯑꯃꯜ ꯇꯧꯅꯤꯡꯉꯛꯇ꯭ꯔꯦ, ꯑꯐꯕ ꯑꯃꯜ ꯇꯧꯅꯤꯡꯉꯛꯇ꯭ꯔꯕꯅꯤꯅ ꯑꯜꯂꯥꯍꯒꯤ ꯃꯥꯏꯀꯩꯗꯒꯤ ꯑꯖꯥꯕ, ꯕꯂꯥ, ꯃꯨꯁꯤꯕꯠ ꯑꯩꯈꯣꯏꯒꯤ ꯀꯣꯛꯊꯛꯇ ꯍꯩꯊꯔꯦ꯫ ꯑꯗꯨ ꯁꯤꯅꯤ ꯑꯩꯈꯣꯏꯅ ꯈꯟꯊꯒꯗꯕꯁꯤ꯫ ꯑꯜꯂꯥꯍꯒꯤ ꯃꯥꯏꯀꯩꯗꯒꯤ ꯑꯖꯥꯕ, ꯕꯂꯥ, ꯃꯨꯁꯤꯕꯠ ꯑꯁꯤ ꯂꯧꯊꯣꯛꯍꯟꯈꯤꯁꯤꯅ ꯍꯥꯏꯕ ꯇꯥꯔꯕꯗꯤ, ꯑꯩꯈꯣꯏꯅ IAS officer ꯂꯩꯅꯅꯕ, ꯗꯥꯛꯇꯔ ꯂꯩꯅꯅꯕ, ꯏꯟꯖꯤꯅꯤꯌꯥꯔ ꯂꯩꯅꯅꯕ, IPS ꯂꯩꯅꯅꯕ ꯍꯣꯠꯅꯕꯅ ꯌꯥꯔꯣꯏ꯫ ꯀꯗꯥꯏꯗ? ꯗꯤꯟꯒꯤ ꯃꯦꯍꯅꯠꯁꯤ ꯑꯋꯥꯡꯕ ꯊꯥꯛꯇ ꯇꯧꯔꯒ ꯑꯩ ꯏꯁꯥꯁꯦ ꯃꯁꯤꯗ ꯗꯤꯟ ꯍꯥꯞꯆꯤꯟꯕ, ꯑꯩꯒꯤ ꯏꯃꯨꯡ ꯃꯅꯨꯡꯗ ꯑꯩꯒꯤ ꯏꯆꯥ ꯏꯃꯧ, ꯏꯆꯥ ꯏꯁꯨꯁꯤꯡꯁꯤꯗ ꯗꯤꯟ ꯍꯥꯞꯆꯤꯟꯕ, ꯑꯩꯒꯤ ꯂꯩꯀꯥꯏꯗ ꯗꯤꯟ ꯍꯥꯞꯆꯤꯟꯕ, ꯃꯍꯜꯂꯥꯗ ꯗꯤꯟ ꯍꯥꯞꯆꯤꯟꯕ, ꯈꯨꯡꯒꯪꯗ ꯗꯤꯟ ꯍꯥꯞꯆꯤꯟꯕ, ꯄꯨꯔꯤ ꯑꯥꯂꯝ ꯃꯁꯥ ꯄꯨꯝꯅꯃꯛꯇ ꯗꯤꯟ ꯂꯥꯛꯍꯜꯂꯕ, ꯇꯣ ꯑꯜꯂꯥꯍ ꯔꯕꯨꯜ ꯏꯖꯠꯅ ꯐꯤꯠꯅꯥ ꯐꯁꯥꯗꯀꯤ ꯊꯣꯡ ꯍꯥꯡꯈ꯭ꯔꯒꯅꯤ꯫ ꯍꯥꯏꯗꯤ ꯐꯤꯠꯅꯥ ꯐꯁꯥꯗꯀꯤ ꯍꯥꯡꯉꯝꯃꯤꯕ ꯊꯣꯡ ꯑꯁꯦ ꯃꯁꯤ ꯊꯤꯡꯖꯤꯟꯈ꯭ꯔꯒꯅꯤ꯫ ꯑꯜꯂꯥꯍ ꯔꯕꯨꯜ ꯏꯖꯠꯅ ꯊꯣꯡ ꯊꯤꯡꯖꯤꯟꯈ꯭ꯔꯒꯅꯤ꯫ ꯃꯔꯝꯗꯤ ꯂꯥꯛꯏꯕ ꯍꯥꯂꯥꯠꯁꯤ ꯑꯜꯂꯥꯍꯒꯤ ꯃꯥꯏꯀꯩꯗꯒꯤ ꯍꯨꯏꯁꯤꯡ ꯊꯥꯗꯣꯔꯛꯄꯅꯦꯅ ꯍꯥꯏꯔꯤ꯫ ꯑꯜꯂꯥꯍꯒꯤ ꯃꯥꯏꯀꯩꯗꯒꯤ ꯍꯨꯏꯁꯤꯡ ꯊꯥꯗꯣꯔꯛꯄ꯫ ꯀꯅꯥꯒꯨꯝꯕ ꯍꯨꯏ ꯂꯣꯏꯕ ꯃꯤ ꯑꯃꯅ ꯍꯨꯏ ꯂꯣꯏꯔꯤꯕꯁꯤ ꯃꯥꯒꯤ ꯌꯨꯝꯗ ꯆꯪꯍꯟꯅꯤꯡꯗꯕ ꯃꯤ ꯂꯥꯛꯑꯗꯤ ꯈꯪꯅꯅꯕ, ꯆꯪꯍꯟꯗꯅꯕꯒꯤꯗꯃꯛꯇ, ꯍꯨꯏꯗꯨꯅ ꯈꯣꯡꯅꯅꯕꯒꯤꯗꯃꯛꯇ, ꯅꯨꯃꯤꯗꯥꯡꯒꯤ ꯃꯇꯝꯗꯗꯤ ꯃꯤꯗꯨ ꯃꯄꯨꯗꯨꯅ ꯐꯥꯎꯕ ꯍꯨꯏ ꯈꯣꯡꯉꯛꯏꯁꯤ ꯀꯅꯥꯅꯣ ꯁꯤ ꯊꯣꯛꯇꯅ ꯌꯦꯡꯅꯤꯡꯗꯗꯅ ꯍꯨꯏꯗꯨꯗ ꯁꯨ ꯁꯨ ꯍꯥꯏꯅ ꯑꯍꯤꯡꯒꯤ ꯃꯇꯝꯗꯗꯤ ꯊꯧꯖꯤꯜꯂꯤꯃꯦ꯫ ꯑꯗꯨ ꯅꯨꯡꯊꯤꯟꯒꯤ ꯃꯇꯝꯗ ꯑꯣꯏꯔꯒꯅ ꯍꯨꯏ ꯈꯣꯡꯉꯤꯕꯁꯤ ꯀꯅꯥꯅꯣꯅ ꯌꯦꯡꯉꯒ, ꯃꯥꯅ ꯅꯨꯡꯁꯤꯗꯕ ꯑꯣꯏꯔꯒꯅ ꯍꯨꯏꯗꯨ ꯀꯧꯖꯟꯗ꯭ꯔꯦ, ꯃꯥꯅ ꯅꯨꯡꯁꯤꯕ ꯃꯥꯒꯤ ꯃꯔꯨꯞ ꯃꯄꯥꯡꯁꯤꯡ ꯂꯥꯛꯄ ꯑꯣꯏꯔꯒꯅ ꯍꯨꯏꯗꯨ ꯀꯧꯁꯜꯂꯤꯃꯤ, ꯍꯨꯏꯗꯨ ꯈꯥꯝꯃꯤꯃꯤ꯫ ꯀꯔꯤꯒꯨꯝꯕ ꯍꯨꯏꯗꯨ ꯀꯧꯁꯟꯕꯗ ꯂꯥꯛꯑꯣ ꯌꯥꯗ꯭ꯔꯗꯤ ꯃꯄꯨꯗꯨ ꯊꯣꯛꯑꯒ ꯍꯨꯏꯗꯨ ꯃꯁꯥꯅ ꯈꯥꯝꯃꯤꯃꯤ, ꯍꯨꯏꯗꯨ ꯄꯨꯁꯤꯜꯂꯛꯏꯃꯤ, ꯑꯗꯨꯒ ꯃꯥꯒꯤ ꯅꯨꯡꯁꯤꯕ ꯃꯔꯨꯞ ꯃꯄꯥꯡ ꯑꯗꯨ ꯃꯗꯨ ꯆꯪꯍꯜꯂꯛꯏꯃꯤ꯫ ꯁꯨꯃꯥꯏꯅ ꯑꯜꯂꯥꯍ ꯔꯕꯨꯜ ꯏꯖꯠꯅ ꯀꯔꯤ ꯖꯤꯠꯇꯅ ꯗꯨꯅꯤꯌꯥꯗ ꯂꯥꯛꯏꯕ ꯍꯥꯂꯥꯠ ꯄꯨꯝꯅꯃꯛꯁꯦ ꯑꯩꯒꯤ ꯃꯥꯏꯀꯩꯗꯒꯤ ꯑꯩꯅ ꯍꯨꯏꯁꯤꯡ ꯊꯥꯗꯣꯔꯛꯄꯅꯤ꯫ ꯑꯩꯅ ꯑꯩꯒꯤ ꯍꯨꯏꯁꯤꯡ ꯊꯥꯗꯣꯔꯛꯄꯅꯤ꯫ ꯅꯈꯣꯏꯅ ꯑꯩꯒꯤ ꯏꯕꯥꯗꯠ ꯇꯧꯔꯒ, ꯑꯩꯒꯤ ꯍꯨꯀꯨꯝ ꯏꯜꯂꯒ ꯑꯩꯒꯤ ꯃꯔꯨꯞ ꯑꯣꯏꯕ ꯇꯥꯔꯕꯗꯤ, ꯌꯨꯝꯗ ꯑꯩꯒꯤ ꯃꯔꯨꯞ ꯃꯄꯥꯡ ꯂꯥꯛꯄꯗ ꯑꯩꯅ ꯂꯣꯏꯕ ꯍꯨꯏꯅ ꯈꯣꯡꯉꯒ ꯆꯤꯛꯀꯗꯣꯏ ꯇꯧꯕꯗꯨ, ꯍꯨꯏꯄꯨꯅ ꯍꯨꯏ ꯈꯥꯝꯕ ꯑꯗꯨꯒꯨꯝꯕ ꯑꯩꯅ ꯊꯥꯗꯣꯛꯏꯕ ꯍꯨꯏꯁꯤꯡꯗꯣ ꯑꯩꯅ ꯀꯧꯁꯟꯕꯤꯒꯦ꯫ ꯑꯗꯨꯒ ꯅꯈꯣꯏꯕꯨ ꯗꯨꯅꯤꯌꯥꯗ ꯆꯦꯟ ꯁꯨꯀꯨꯟ ꯑꯔꯥꯝꯒꯤ ꯄꯨꯟꯁꯤ ꯅꯈꯣꯏꯗ ꯄꯤꯅꯕꯤꯒꯦ꯫ فلنحيينه حياة طيبة, ꯅꯈꯣꯏꯗ ꯏꯪꯕ ꯇꯞꯄ ꯆꯦꯟ ꯁꯨꯀꯨꯟ ꯑꯔꯥꯝꯒꯤ ꯄꯨꯟꯁꯤꯗꯨ ꯑꯩꯅ ꯅꯈꯣꯏꯗ ꯄꯤꯅꯕꯤꯒꯦ ꯍꯥꯏ ꯑꯜꯂꯥꯍ ꯔꯕꯨꯜ ꯏꯖ꯭ꯖꯠ꯫ ꯑꯗꯨꯒꯤ ꯄꯨꯟꯁꯤ ꯑꯗꯨ ꯂꯥꯛꯅꯅꯕ, ꯖꯩꯁꯦ ꯃꯛꯀꯥꯏ ꯃꯨꯀꯔꯔꯃꯥꯗ ꯅꯕꯤ ꯂꯥꯛꯄ ꯃꯇꯝꯗ ꯂꯩꯔꯝꯕ ꯐꯤꯠꯅꯥ ꯐꯁꯥꯗꯀꯤ ꯍꯥꯂꯥꯠ ꯃꯌꯥꯝ ꯑꯗꯨ, ꯃꯗꯨꯒꯤ ꯃꯔꯛꯇ ꯅꯕꯤ ꯂꯥꯛꯑꯒ ꯗꯥꯋꯠ ꯄꯤꯔꯕ ꯃꯇꯝꯗ, ꯏꯃꯥꯟ ꯂꯥꯛꯑꯒ, ꯑꯃꯥꯜ ꯂꯥꯛꯑꯒ, ꯃꯗꯨꯗꯒꯤ ꯑꯜꯂꯥꯍꯅ ꯈꯇꯝ ꯇꯧꯈꯤꯕ ꯍꯥꯂꯥꯠ ꯑꯗꯨ, ꯑꯗꯨꯃꯥꯏꯅ ꯉꯁꯤ ꯑꯩꯈꯣꯏꯒꯤ ꯃꯔꯛꯇ ꯂꯩꯔꯝꯃꯤꯕ ꯍꯥꯂꯥꯠ ꯃꯌꯥꯝ ꯑꯁꯦ ꯃꯁꯤ ꯑꯩꯈꯣꯏꯅ ꯑꯇꯣꯞꯄꯗ ꯃꯦꯍꯅꯠ ꯇꯧꯔꯒ ꯌꯥꯔꯣꯏ꯫ ꯀꯗꯥꯏꯗ? ꯗꯤꯟꯗ ꯃꯦꯍꯅꯠ ꯇꯧꯔꯒ ꯃꯁꯤꯒꯤ ꯍꯥꯂꯥꯠ ꯑꯁꯤ ꯈꯇꯝ ꯇꯧꯈꯤꯔꯦ꯫ ꯗꯤꯟꯗ ꯃꯦꯍꯅꯠ ꯇꯧꯕ, ꯃꯤ ꯈꯨꯗꯤꯡꯃꯛ ꯗꯤꯟꯗ ꯆꯠꯄ ꯉꯝꯅꯅꯕ ꯍꯣꯠꯅꯕ, ꯅꯃꯥꯖꯗ ꯃꯦꯍꯅꯠ ꯇꯧꯕ꯫ ꯂꯥꯛꯏꯕ ꯍꯥꯂꯥꯠꯁꯤ ꯀꯗꯥꯏꯗꯒꯤꯅꯣꯅ ꯍꯥꯏꯕ ꯄꯣꯠꯂꯝ ꯑꯅꯤꯗꯒꯤꯅꯤ, ꯄꯣꯠꯂꯝ ꯑꯅꯤꯗꯒꯤ꯫ ꯀꯔꯝ ꯀꯔꯝꯕ ꯄꯣꯠꯂꯝꯗꯒꯤꯅꯣ ꯍꯥꯏꯕꯨ ꯂꯥꯛꯏꯕ ꯍꯥꯂꯥꯠ ꯑꯁꯤ? ꯑꯃꯅ ꯑꯩꯈꯣꯏꯅ ꯁꯣꯜꯂꯤꯕ ꯅꯃꯥꯖ ꯑꯁꯤ ꯆꯨꯝꯅ ꯁꯣꯟꯗꯕꯒꯤ ꯃꯔꯝꯗꯒꯤ, ꯆꯨꯝꯅ ꯁꯣꯟꯗꯕꯒꯤ ꯃꯔꯝꯗꯒꯤ ꯅꯃꯥꯖ ꯑꯗꯨꯅ ꯑꯩꯒꯤ ꯃꯥꯏꯗ ꯊꯥꯖꯤꯜꯂꯝꯃꯒ ꯆꯠꯈꯤ꯫ ꯀꯔꯝ ꯍꯥꯏꯅ ꯊꯥꯖꯤꯜꯂꯝꯕ? ꯑꯩꯈꯣꯏꯅ ꯑꯃꯣꯠ ꯑꯀꯥꯏ ꯐꯤꯁꯤꯡꯁꯤ ꯇꯥꯖꯟ ꯈꯣꯝꯖꯤꯜꯂꯒ ꯃꯤ ꯎꯗ꯭ꯔꯕꯅꯤꯅ ꯀꯥꯡꯈ ꯂꯨꯈꯗ ꯂꯪꯁꯟꯕ ꯅꯠꯇ꯭ꯔꯒꯅ ꯈꯥꯎ ꯑꯃꯗ ꯀꯔꯤ ꯑꯃꯗ ꯅꯝꯁꯤꯜꯂꯒ ꯊꯝꯕꯗꯣ, ꯑꯗꯨꯒꯨꯝꯃꯥꯏꯅ ꯉꯁꯤ ꯑꯩꯅ ꯁꯣꯜꯂꯤꯕ ꯅꯃꯥꯖ ꯑꯁꯤ ꯆꯨꯝꯅ ꯐꯖꯅ ꯁꯣꯟꯗꯕꯗꯒꯤ ꯑꯍꯤꯡꯕ ꯅꯃꯥꯖ ꯑꯃ ꯑꯣꯏꯗꯕꯅ ꯃꯔꯝ ꯑꯣꯏꯔꯒ ꯅꯃꯥꯖ ꯑꯗꯨ ꯃꯗꯨꯅ ꯑꯃꯨꯕ ꯑꯃꯒꯤ ꯁꯀꯜꯗ ꯑꯣꯜꯂꯒ ꯑꯩꯒꯤ ꯃꯥꯏꯗ ꯊꯥꯖꯤꯜꯂꯝꯃꯤ, ꯑꯗꯨꯒ ꯕꯗꯗꯨꯋꯥ ꯄꯤꯔꯝꯃꯤ꯫ ꯀꯔꯤꯅ? ꯅꯪꯅ ꯑꯩꯕꯨ ꯁꯣꯟꯕꯤꯔꯒ ꯑꯩꯕꯨ ꯑꯜꯂꯥꯍ ꯃꯄꯨ ꯃꯍꯥꯛꯀꯤ ꯃꯅꯥꯛ ꯌꯧꯕ ꯌꯥꯗꯕ ꯅꯃꯥꯖ ꯑꯃ ꯑꯣꯏꯍꯟꯕꯤꯔꯤꯕ, ꯑꯜꯂꯥꯍ ꯃꯄꯨ ꯃꯍꯥꯛꯀꯤ ꯃꯅꯥꯛꯇ ꯌꯧꯕ ꯅꯃꯥꯖ ꯑꯣꯏꯍꯟꯗꯗꯅ ꯑꯩꯕꯨ ꯕꯔꯕꯥꯗ ꯇꯧꯍꯟꯕꯤꯔꯤꯕ ꯑꯁꯨꯝꯃꯥꯏꯅ ꯅꯪꯕꯨꯁꯨ ꯑꯜꯂꯥꯍ ꯃꯄꯨ ꯃꯍꯥꯛꯅ ꯕꯔꯕꯥꯗ ꯇꯧꯔꯁꯅꯨ, ꯃꯥꯡ ꯇꯥꯛꯑꯁꯅꯨ ꯍꯥꯏꯅ ꯅꯃꯥꯖ ꯑꯗꯨꯅ ꯕꯗꯗꯨꯋꯥ ꯑꯃ ꯄꯤꯔꯒ ꯑꯩꯒꯤ ꯃꯥꯏꯗ ꯊꯥꯖꯤꯜꯂꯝꯃꯤ꯫ ꯑꯩꯈꯣꯏꯅ ꯑꯃꯣꯠ ꯑꯀꯥꯏ ꯐꯤꯁꯤꯡ ꯀꯥꯡꯈ ꯂꯨꯈꯗ ꯇꯥꯖꯤꯜꯂꯒ ꯂꯪꯁꯤꯟꯕꯗꯨꯃ ꯑꯩꯒꯤ ꯃꯥꯏꯗ ꯊꯥꯖꯤꯜꯂꯝꯃꯤ, ꯑꯗꯨꯒ ꯅꯃꯥꯖꯗꯨ ꯆꯠꯈꯤ꯫ ꯑꯁꯤꯒꯤ ꯃꯔꯝꯗꯒꯤ꯫ ꯑꯅꯤꯁꯨꯕꯅ, ꯑꯩꯈꯣꯏꯅ ꯃꯁꯖꯤꯗ ꯁꯥꯖꯤꯜꯂꯕ ꯃꯇꯨꯡꯗ ꯃꯁꯖꯤꯗꯇ ꯅꯃꯥꯖ ꯁꯣꯟꯕ ꯆꯠꯇꯗꯅ ꯃꯁꯖꯤꯗ ꯑꯁꯤ ꯋꯤꯔꯥꯟ ꯑꯣꯏꯍꯜꯂꯒ ꯃꯁꯖꯤꯗ ꯑꯁꯤ ꯍꯥꯡꯍꯟꯕ, ꯃꯁꯖꯤꯗ ꯆꯥꯎꯅ ꯆꯥꯎꯅ ꯁꯥꯕ, ꯃꯁꯖꯤꯗꯁꯤ ꯆꯥꯎꯅ ꯆꯥꯎꯅ ꯁꯥꯕ, ꯑꯗꯨꯒ ꯃꯁꯖꯤꯗ ꯑꯁꯤ ꯃꯁꯤꯗ ꯐꯖ ꯐꯖꯅ ꯁꯥꯕ, ꯌꯨꯝꯗꯒꯤꯁꯨ ꯍꯦꯟꯅ ꯐꯖꯅ ꯁꯥꯕ, ꯃꯁꯖꯤꯗꯁꯨ ꯆꯥꯎꯅ ꯁꯥꯕ, ꯃꯍꯜꯂꯥꯒꯤ ꯂꯩꯔꯤꯕ ꯅꯃꯥꯖꯤ ꯃꯁꯤꯡꯗꯒꯤ ꯍꯦꯟꯅ ꯗꯕꯜ, ꯇ꯭ꯔꯤꯄꯜ ꯆꯟꯅꯅꯕꯒꯤꯗꯃꯛꯇ ꯆꯥꯎꯅ ꯁꯥꯕ, ꯑꯗꯨꯒ ꯃꯁꯖꯤꯗꯇꯨꯗ ꯅꯃꯥꯖ ꯁꯣꯟꯕꯅ ꯆꯪꯗ꯭ꯔꯕ, ꯑꯗꯨꯒ ꯃꯁꯖꯤꯗ ꯑꯁꯤ ꯋꯤꯔꯥꯟ ꯑꯣꯏꯍꯟꯕꯒꯤ ꯃꯔꯝꯗꯒꯤ, ꯃꯁꯖꯤꯗ ꯑꯁꯤ ꯈꯥꯂꯤ ꯇꯧꯕꯒꯤ ꯃꯔꯝꯗꯒꯤ, ꯃꯁꯖꯤꯗ ꯑꯁꯤ ꯃꯁꯤꯅꯁꯨ ꯕꯗꯗꯨꯋꯥ ꯇꯧꯏ꯫ ꯀꯔꯤꯅ? "ꯌꯥ ꯑꯜꯂꯥ, ꯐꯂꯥꯅ ꯃꯍꯜꯂꯥ ꯑꯁꯤ ꯃꯁꯤꯅ ꯑꯩꯕꯨ ꯁꯥꯖꯟꯕꯤꯔꯕ ꯃꯇꯨꯡꯗ ꯑꯩꯒꯤ ꯏꯅꯥꯛꯇ ꯂꯥꯛꯑꯒ ꯑꯩꯒꯤ ꯏꯅꯨꯡꯗ ꯅꯃꯥꯖ ꯁꯣꯟꯗꯗꯅ ꯃꯈꯣꯏꯅ ꯑꯩꯕꯨ ꯋꯤꯔꯥꯟ ꯑꯣꯏꯍꯟꯕꯤꯔꯤꯕ ꯑꯁꯤꯒꯨꯝꯕꯅ ꯃꯍꯜꯂꯥ ꯑꯁꯦ ꯃꯁꯤꯕꯨ ꯂꯥꯏꯔꯍꯟꯕꯤꯌꯨ, ꯑꯋꯥ ꯑꯅꯪ ꯂꯥꯛꯍꯟꯕꯤꯌꯨ" ꯍꯥꯏꯗꯅ ꯑꯩꯈꯣꯏꯒꯤ ꯃꯁꯖꯤꯗ ꯑꯁꯦ ꯃꯁꯤꯅꯁꯨ ꯕꯗꯗꯨꯋꯥ ꯇꯧꯏ꯫ ꯑꯗꯨꯅ ꯍꯥꯏꯔꯤꯕ ꯅꯃꯥꯖ ꯑꯃꯗꯤ ꯃꯁꯖꯤꯗ ꯑꯁꯦ ꯃꯁꯤꯅ ꯕꯗꯗꯨꯋꯥ ꯇꯧꯕꯁꯤꯒꯤ ꯃꯔꯝꯗꯒꯤ ꯑꯩꯈꯣꯏꯗ ꯍꯂꯥꯛ ꯂꯥꯛꯄꯅꯤ꯫ ꯑꯗꯨ ꯁꯤꯒꯤ ꯍꯂꯥꯛ ꯑꯁꯤ ꯐꯅꯅꯕꯒꯤꯗꯃꯛꯇ ꯑꯩꯈꯣꯏꯅ ꯗꯨꯅꯤꯌꯥꯒꯤ ꯃꯦꯍꯅꯠ ꯑꯆꯧ ꯑꯁꯥꯡ ꯑꯣꯏꯅꯕ, MLA minister ꯂꯩꯅꯅꯕ, IAS IPS ꯂꯩꯅꯅꯕ, doctor engineer ꯂꯩꯅꯅꯕ ꯍꯣꯠꯅꯕꯅ ꯌꯥꯔꯣꯏ꯫ ꯀꯗꯥꯏꯗ? ꯗꯤꯟꯗ ꯃꯦꯍꯅꯠ ꯇꯧꯔꯕ ꯀꯥꯟꯗ ꯃꯗꯨꯗ ꯑꯩꯁꯨ ꯑꯩꯒꯤ ꯏꯃꯨꯡꯗ ꯂꯩꯕ ꯃꯤ ꯄꯨꯝꯅꯃꯛꯁꯨ ꯗꯤꯟꯗ ꯆꯠꯂꯕ, ꯃꯍꯜꯂꯥꯁꯨ ꯈꯨꯡꯒꯪꯁꯨ ꯄꯨꯂꯞ ꯄꯨꯟꯅ ꯗꯤꯟꯗ ꯆꯠꯄ ꯃꯤ ꯉꯥꯛꯇ ꯉꯥꯏꯔꯕ ꯀꯥꯟꯗ ꯃꯗꯨꯗ ꯑꯜꯂꯥꯍ ꯔꯕꯨꯜ ꯏꯖꯠꯅ ꯀꯔꯤ? "فلنحيينه حياة طيبة"꯫ ꯅꯈꯣꯏꯒꯤ ꯄꯨꯟꯁꯤꯗ ꯆꯦꯟ ꯁꯨꯀꯨꯟ ꯑꯔꯥꯝꯒꯤ ꯄꯨꯟꯁꯤꯗꯨ ꯑꯩꯅ ꯁꯤꯟꯅꯕꯤꯔꯒꯦ꯫ ꯅꯈꯣꯏꯕꯨ ꯄꯨꯛꯅꯤꯡ ꯂꯩꯈꯥ ꯇꯥꯅ ꯁꯥꯟꯇꯤ ꯑꯣꯏꯅ ꯂꯩꯕ ꯌꯥꯕ ꯄꯨꯟꯁꯤꯗꯨ ꯑꯩꯅ ꯄꯤꯅꯕꯤꯔꯒꯦ, ꯁꯤꯟꯅꯕꯤꯔꯒꯦ ꯍꯥꯏꯕ ꯑꯜꯂꯥꯍ ꯔꯕꯨꯜ ꯏꯖꯠꯅ꯫ ꯑꯗꯨꯒꯨꯝꯕ ꯄꯨꯟꯁꯤꯗꯨ ꯂꯥꯛꯅꯅꯕꯒꯤꯗꯃꯛꯇ ꯑꯩꯈꯣꯏ ꯀꯔꯤ? ꯁꯤꯒꯤ ꯗꯥꯋꯇꯦ ꯃꯨꯕꯥꯔꯛꯀꯤ ꯊꯕꯛꯁꯦ ꯃꯁꯤ ꯃꯤ ꯈꯨꯗꯤꯡꯃꯛ, ꯅꯨꯄꯥ ꯈꯨꯗꯤꯡꯃꯛ, ꯅꯨꯄꯤ ꯈꯨꯗꯤꯡꯃꯛ ꯁꯨꯕ ꯃꯊꯧ ꯇꯥꯏ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝ ꯂꯃꯥꯡꯅꯔꯕ ꯃꯇꯝꯗ ꯂꯥꯛꯑꯒ, ꯅꯕꯤ ꯂꯥꯛꯑꯕ ꯃꯇꯨꯡꯗ ꯗꯥꯋꯠ ꯄꯤꯔꯒ, ꯑꯜꯂꯥꯍ ꯔꯕꯨꯜ ꯏꯖꯠꯅ ꯅꯕꯤꯒꯤ ꯗꯥꯋꯠꯇꯒꯤ ꯏꯃꯥꯟ ꯂꯥꯛꯈ꯭ꯔꯦ꯫ ꯏꯃꯥꯟ ꯂꯥꯛꯑꯒ ꯑꯐꯕ ꯑꯃꯜ ꯇꯧꯔꯦ꯫ ꯑꯐꯕ ꯑꯃꯜ ꯇꯧꯔꯕ ꯃꯇꯨꯡꯗꯒꯤ ꯍꯂꯥꯛ ꯑꯗꯨ ꯑꯜꯂꯥꯍꯅ ꯈꯇꯝ ꯇꯧꯈ꯭ꯔꯤꯕ꯫ ꯑꯗꯨꯃꯥꯏꯅ ꯉꯁꯤ ꯑꯩꯈꯣꯏꯒꯤ ꯍꯂꯥꯛ ꯑꯁꯤ ꯈꯇꯝ ꯇꯧꯍꯟꯁꯤ ꯍꯥꯏꯕ ꯇꯥꯔꯕꯗꯤ, ꯑꯩꯈꯣꯏꯒꯤ ꯃꯔꯛꯇ ꯂꯩꯔꯤꯕ ꯑꯋꯥ ꯑꯅꯥ ꯕꯂꯥ ꯃꯨꯁꯤꯕꯠ ꯃꯌꯥꯝ ꯑꯁꯤ ꯃꯥꯡꯍꯟꯈꯤꯁꯤ, ꯂꯣꯏꯍꯟꯈꯤꯁꯤ, ꯈꯇꯝ ꯇꯧꯁꯤ ꯍꯥꯏꯕ ꯇꯥꯔꯕꯗꯤ, ꯑꯩꯈꯣꯏꯅ ꯗꯨꯅꯤꯌꯥꯒꯤ ꯄꯣꯠꯇ ꯃꯦꯍꯅꯠ ꯇꯧꯕꯅ ꯌꯥꯔꯣꯏ꯫ ꯁꯤꯒꯤ ꯗꯤꯟꯒꯤ ꯃꯦꯍꯅꯠ ꯑꯁꯤ ꯃꯁꯤꯗ ꯑꯩꯈꯣꯏꯅ ꯃꯦꯍꯅꯠ ꯇꯧꯔꯒ ꯃꯤ ꯈꯨꯗꯤꯡꯃꯛ ꯗꯤꯟꯗꯥꯔꯤ ꯑꯣꯏꯍꯜꯂꯕ ꯀꯥꯟꯗ ꯌꯥꯒꯅꯤ꯫ ꯗꯨꯅꯤꯌꯥꯗ ꯃꯦꯍꯅꯠ ꯇꯧꯕꯗ ꯃꯇꯝ ꯈꯔ ꯐꯅ ꯎꯒꯅꯤ꯫ ꯇꯨꯔꯦꯟꯗꯒꯤ ꯏꯐꯨꯠ ꯂꯥꯛꯄꯁꯦ, ꯇꯨꯔꯦꯟꯗꯒꯤ ꯏꯐꯨꯠ ꯂꯥꯛꯄꯁꯦ, ꯏꯐꯨꯠ ꯐꯥꯎꯗꯣꯔꯛꯐꯝ ꯁꯣꯝꯗ ꯃꯦꯜꯂꯒ ꯏꯐꯨꯠ ꯐꯔꯣꯏ, ꯂꯥꯛꯐꯝ ꯑꯁꯣꯝꯗ ꯃꯦꯜꯂꯒ ꯐꯈꯤꯒꯅꯤ꯫ ꯁꯣꯝ ꯊꯧꯗꯣꯔꯛꯐꯝ ꯑꯃꯗ ꯃꯦꯜꯂꯗꯤ ꯃꯐꯝ ꯑꯃꯗ ꯑꯃꯨꯛꯀꯁꯨ ꯏꯐꯨꯠꯇꯨ ꯊꯩꯔꯒ ꯆꯠꯀꯅꯤ, ꯍꯣꯡꯒꯅꯤ꯫ ꯂꯥꯛꯐꯝꯗ ꯃꯦꯟꯈꯤꯕ ꯇꯥꯔꯗꯤ ꯄꯨꯡꯐ ꯐꯒꯅꯤ꯫ ꯁꯨꯃꯥꯏꯅ ꯑꯜꯂꯥꯍꯒꯤ ꯃꯥꯏꯀꯩꯗꯒꯤ ꯂꯥꯛꯏꯕ ꯍꯥꯂꯥꯠ ꯑꯗꯨ ꯃꯗꯨ ꯑꯜꯂꯥꯍ ꯃꯄꯨ ꯃꯍꯥꯛꯀ ꯑꯩꯒ ꯋꯥꯔꯤ ꯑꯣꯏꯔꯒ ꯑꯩꯒ ꯌꯥꯅꯔꯕ ꯃꯇꯨꯡꯗ ꯍꯥꯂꯥꯠꯇꯨ ꯀꯧꯁꯤꯜꯍꯟꯈꯤꯕ ꯅꯠꯇꯕ ꯇꯥꯔꯕꯗꯤ, ꯑꯩꯅ ꯑꯇꯣꯞꯄꯗ ꯃꯦꯍꯅꯠ ꯇꯧꯔꯒ, ꯑꯩꯅ ꯑꯇꯣꯞꯄ ꯁꯀꯜ ꯑꯃꯗ ꯑꯩꯅ ꯃꯦꯍꯅꯠ ꯇꯧꯕ ꯇꯥꯔꯕꯗꯤ, ꯁꯀꯜ ꯑꯃꯗꯃꯛ ꯑꯣꯜꯂꯒ ꯍꯥꯂꯥꯠꯇꯨ ꯂꯥꯛꯀꯅꯤ꯫ ꯑꯗꯨꯅ ꯑꯜꯂꯥꯍ ꯔꯕꯨꯜ ꯏꯖ꯭ꯖꯠꯅ ꯍꯥꯂꯥꯠꯇꯨ ꯐꯍꯟꯕꯤꯅꯕꯒꯤꯗꯃꯛꯇ ꯀꯔꯤ? ألا إن أولياء الله لا خوف عليهم ولا هم يحزنون꯫ ꯑꯜꯂꯥꯍꯒꯤ ꯋꯥꯂꯤꯁꯤꯡ, ꯑꯜꯂꯥꯍꯒꯤ ꯃꯔꯨꯞꯁꯤꯡ ꯑꯁꯦ ꯃꯁꯤꯗ ꯗꯨꯅꯤꯌꯥꯒꯤ ꯄꯨꯟꯁꯤꯗꯁꯨ ꯑꯀꯤ ꯑꯈꯪ ꯂꯩꯔꯣꯏ, ꯒꯝ ꯂꯩꯔꯣꯏ꯫ ꯁꯤꯔꯕꯒꯤ ꯃꯇꯨꯡꯒꯤ ꯄꯨꯟꯁꯤꯗꯁꯨ ꯑꯀꯤ ꯑꯈꯪꯒꯤ ꯄꯨꯟꯁꯤ ꯂꯩꯔꯣꯏ, ꯒꯝꯒꯤ ꯄꯨꯟꯁꯤ ꯂꯩꯔꯣꯏ꯫ ꯏꯪꯕ ꯅꯨꯡꯉꯥꯏꯕ ꯗꯨꯅꯤꯌꯥꯒꯤ ꯄꯨꯟꯁꯤꯗ ꯂꯩꯕ ꯑꯗꯨꯃꯥꯏꯅ ꯁꯥꯟꯇꯤꯒꯤ ꯄꯨꯟꯁꯤꯗꯨ ꯑꯥꯈꯤꯔꯠꯇꯁꯨ ꯐꯪꯒꯅꯤ, ꯀꯕꯔꯒꯤ ꯍꯁꯔꯒꯤ ꯄꯨꯟꯁꯤꯗꯁꯨ ꯑꯜꯂꯥꯍ ꯔꯕꯨꯜ ꯏꯖ꯭ꯖꯠꯅ ꯆꯦꯟ ꯁꯨꯀꯨꯟ ꯑꯔꯥꯝꯒꯤ ꯄꯨꯟꯁꯤ ꯄꯤꯅꯕꯤꯒꯅꯤ꯫ ꯑꯗꯨ ꯁꯤꯒꯤ ꯗꯥꯋꯠꯀꯤ ꯇꯕ꯭ꯂꯤꯛꯀꯤ ꯊꯕꯛ ꯑꯁꯦ ꯃꯁꯤ ꯑꯜꯂꯥꯍ ꯔꯕꯨꯜ ꯏꯖ꯭ꯖꯠꯅ ꯑꯩꯈꯣꯏꯕꯨ ꯐꯪꯍꯟꯕꯤꯔꯤꯕꯁꯦ ꯃꯁꯤꯒꯤꯗꯃꯛꯇ ꯆꯍꯤ ꯀꯌꯥ ꯑꯩꯈꯣꯏꯅ ꯄꯨꯟꯁꯤꯕ ꯇꯥꯔꯕꯁꯨ, ꯑꯩꯈꯣꯏꯅ ꯄꯨꯟꯁꯤꯅ ꯍꯦꯛ ꯂꯩꯔꯤꯕ ꯃꯈꯩ ꯃꯧꯠ ꯐꯥꯎꯕ ꯑꯜꯂꯥꯍ ꯔꯕꯨꯜ ꯏꯖ꯭ꯖꯠ ꯃꯄꯨ ꯃꯍꯥꯛꯀꯤꯗꯃꯛꯇ ꯑꯩꯈꯣꯏ ꯁꯨꯀ꯭ꯔꯤꯌꯥ ꯑꯗꯥ ꯇꯧꯕ ꯇꯥꯏ꯫ ꯃꯗꯨꯗꯁꯨ ꯁꯨꯀ꯭ꯔꯤꯌꯥꯗꯨ ꯃꯄꯨꯡ ꯐꯥꯔꯣꯏ꯫ ꯀꯔꯤꯒꯤ? ꯁꯤꯒꯤ ꯊꯕꯛ ꯑꯁꯤꯒꯤ ꯖꯔꯤꯌꯥꯗꯒꯤ ꯅꯕꯤ ꯂꯥꯛꯄ ꯃꯇꯝꯗ ꯂꯩꯔꯝꯕ ꯑꯆꯧꯕ ꯍꯥꯂꯥꯠ ꯑꯗꯨ ꯈꯇꯝ ꯇꯧꯈ꯭ꯔꯦ꯫ ꯍꯧꯖꯤꯛ ꯂꯥꯛꯑꯦ ꯂꯥꯛꯑꯦ ꯍꯥꯏꯔꯤꯕ ꯍꯥꯂꯥꯠ ꯑꯁꯤ ꯃꯁꯤꯗꯤ, ꯂꯥꯛꯑꯦ ꯂꯥꯛꯑꯦ ꯍꯥꯏꯔꯤꯕ ꯍꯥꯂꯥꯠ ꯑꯁꯤ ꯃꯁꯤꯗꯤ ꯑꯩꯈꯣꯏꯒꯤ ꯃꯁꯖꯤꯗꯁꯤꯡ ꯑꯁꯦ ꯃꯁꯤꯗ ꯕꯨꯠꯃꯛꯇꯤ ꯊꯝꯗ꯭ꯔꯤ, ꯕꯨꯠꯃꯛꯇꯤ ꯊꯝꯗ꯭ꯔꯤ꯫ ꯊꯃꯣꯏꯒꯤ ꯃꯅꯨꯡꯗ ꯕꯨꯠ ꯈꯔꯗꯤ ꯂꯩꯔꯦ꯫ ꯊꯃꯣꯏꯒꯤ ꯃꯅꯨꯡꯗ ꯂꯩꯔꯤꯕ ꯕꯨꯠꯇꯨꯗꯤ ꯀꯔꯤꯅꯣ ꯍꯥꯏꯅ ꯍꯥꯏꯕꯕꯨ, ꯅꯃꯥꯖꯁꯨ ꯁꯣꯜꯂꯤ, ꯔꯣꯖꯥꯁꯨ ꯍꯦꯜꯂꯤ, ꯍꯖꯁꯨ ꯆꯠꯂꯤ, ꯖꯀꯥꯠꯁꯨ ꯄꯤꯔꯤ, ꯁꯗꯀꯥ ꯂꯤꯂꯥ ꯈꯩꯔꯥꯠꯁꯨ ꯇꯧꯔꯤ꯫ ꯇꯧꯅ ꯇꯧꯅ ꯑꯩꯈꯣꯏꯒꯤ ꯊꯃꯣꯏꯒꯤ ꯃꯅꯨꯡꯗ ꯕꯨꯠ ꯈꯔ ꯂꯩꯔꯤ꯫ ꯃꯗꯨꯗꯤ ꯀꯔꯤ? ꯂꯧꯒꯤ ꯊꯥꯖꯕ, ꯏꯪꯈꯣꯜꯒꯤ ꯊꯥꯖꯕ, ꯁꯥꯔꯚꯤꯁꯀꯤ ꯗꯨꯀꯥꯟꯒꯤ ꯊꯥꯖꯕ, ꯑꯩꯒꯤ ꯄꯥꯡꯒꯜ ꯊꯧꯅꯥꯒꯤ ꯁꯥꯒꯩ ꯖꯥꯠꯀꯤ ꯊꯥꯖꯕ, ꯂꯥꯏꯔꯤꯛ ꯂꯥꯏꯁꯨ ꯍꯩꯕꯒꯤ ꯊꯥꯖꯕ, ꯄꯨꯝꯅꯃꯛꯁꯦ ꯃꯁꯤ ꯕꯨꯠ ꯑꯃꯃꯝꯅꯦ꯫ ꯁꯤ ꯄꯨꯝꯅꯃꯛꯁꯤꯅ ꯀꯔꯤꯝꯇ ꯑꯣꯏꯍꯟꯕ ꯅꯠꯇꯦ, ꯑꯣꯏꯍꯜꯂꯤ ꯄꯨꯝꯅꯃꯛꯁꯤ ꯑꯜꯂꯥꯍꯅꯅꯤ ꯍꯥꯏꯕ ꯑꯗꯨꯒꯤ ꯃꯃꯤꯡꯗꯨꯅꯦꯕ ꯏꯃꯥꯟ ꯍꯥꯏꯔꯤꯁꯦ꯫ لا إله إلا الله꯫ ꯑꯜꯂꯥꯍꯒꯤ ꯅꯕꯤ ꯑꯂꯩꯍꯤ ꯁꯂꯥꯇꯨ ꯋꯁꯂꯥꯝ ꯂꯥꯛꯑꯒ, "يا أيها الناس، قولوا لا إله إلا الله تفلحوا"꯫ ꯑꯦ ꯏꯟꯁꯥꯟ ꯃꯤꯑꯣꯏꯕꯁꯤꯡ, ꯅꯈꯣꯏ ꯍꯥꯏꯌꯨ, ꯑꯜꯂꯥꯍ ꯑꯃꯠꯇꯅꯤ, ꯃꯁꯤꯅ ꯅꯈꯣꯏꯒꯤ ꯃꯥꯏ ꯄꯥꯛꯄꯅꯤ꯫ ꯅꯈꯣꯏꯅ ꯕꯨꯠ ꯆꯧꯕ ꯚꯨꯠ ꯂꯥꯠꯄꯗꯨꯒꯤ ꯃꯃꯤꯡ ꯂꯧꯔꯒ ꯅꯈꯣꯏꯅ ꯀꯧꯔꯒꯁꯨ ꯀꯔꯤꯝꯇ ꯀꯥꯟꯅꯔꯣꯏ꯫ ꯅꯈꯣꯏꯗ ꯂꯩꯔꯤꯕ ꯍꯥꯂꯥꯠ ꯑꯗꯨ ꯃꯗꯨ ꯐꯍꯟꯕꯁꯨ ꯉꯝꯃꯣꯏ꯫ ꯄꯨꯝꯅꯃꯛꯄꯨ ꯈꯇꯝ ꯇꯧꯒꯗꯕꯁꯤ ꯀꯔꯤ? ꯅꯈꯣꯏ ꯍꯥꯏꯌꯨ, ꯑꯜꯂꯥꯍ ꯑꯃꯠꯇꯅꯤ, ꯑꯜꯂꯥꯍ ꯑꯃꯗ ꯑꯣꯏꯍꯟꯕꯅꯤ, ꯏꯕꯥꯗꯠ ꯇꯧꯕꯒꯤ ꯃꯇꯤꯛ ꯆꯥꯕꯁꯤ ꯃꯍꯥꯛ ꯅꯠꯇꯅ ꯀꯅꯥꯝꯇ ꯂꯩꯇꯦ꯫ ꯇꯅꯦ ꯇꯅꯥ ꯃꯥꯂꯤꯛ ꯃꯄꯨ ꯃꯍꯥꯛꯅꯤ꯫ ꯃꯍꯥꯛ ꯑꯗꯨ ꯃꯗꯨꯗꯤ ꯀꯅꯥꯝꯒ ꯄꯛꯆꯅꯕ, ꯌꯥꯟꯖꯟꯅꯕ, ꯇꯣꯠꯆꯟꯅꯕ ꯂꯩꯇꯦ꯫ ꯇꯧꯅꯤꯡꯕ ꯈꯨꯗꯤꯡꯃꯛ ꯇꯧꯕ ꯉꯝꯕ ꯃꯄꯨꯅꯤ꯫ ꯑꯥꯂꯝ ꯄꯨꯝꯅꯃꯛ ꯃꯍꯥꯛꯅ ꯌꯣꯛꯄꯤ ꯊꯥꯛꯄꯤꯔꯤꯕꯅꯤ꯫ ꯀꯅꯥꯝꯅ ꯀꯅꯥꯝꯕꯨ ꯄꯤꯖ ꯄꯤꯊꯛꯄ ꯉꯝꯕꯒꯤ ꯃꯄꯥꯡꯒꯜ ꯂꯩꯇꯦ꯫ ꯄꯤꯖ ꯄꯤꯊꯛꯄꯒꯤ ꯃꯄꯥꯡꯒꯜ ꯄꯥꯏꯔꯤꯕꯁꯤ ꯀꯅꯥꯅꯣ? ꯑꯜꯂꯥꯍꯅꯤ꯫ ꯔꯕ꯭ꯕꯨꯜ ꯑꯥꯂꯃꯤꯟ, ꯑꯥꯂꯝꯒꯤ ꯄꯥꯂꯟꯍꯥꯔ, ꯑꯥꯂꯝ ꯄꯨꯝꯅꯃꯛ ꯌꯣꯛꯄꯤ ꯊꯥꯛꯄꯤꯔꯤꯕꯁꯤ ꯀꯅꯥ? ꯑꯜꯂꯥꯍ ꯃꯄꯨ ꯃꯍꯥꯛꯅꯤ꯫ ꯑꯩꯈꯣꯏ ꯃꯨꯟꯅ ꯈꯟꯊꯁꯦ꯫ ꯍꯛꯆꯥꯡꯒꯤ ꯀꯌꯥꯁꯤꯡꯗ ꯑꯜꯂꯥꯍ ꯔꯕ꯭ꯕꯨꯜ ꯏꯖꯠꯅ ꯄꯤꯔꯤꯕꯁꯦ ꯌꯦꯡꯉꯨ꯫ ꯃꯤꯠ ꯄꯤꯔꯤ, ꯅꯥ ꯄꯤꯔꯤ, ꯅꯥꯇꯣꯟ ꯄꯤꯔꯤ, ꯆꯤꯟ ꯂꯩ ꯄꯤꯔꯤ, ꯌꯥ ꯄꯤꯔꯤ, ꯈꯨꯠ ꯄꯤꯔꯤ, ꯈꯣꯡ ꯄꯤꯔꯤ, ꯕ꯭ꯔꯦꯟ ꯄꯤꯔꯤ꯫ ꯄ꯭ꯔꯤꯊꯤꯕꯤꯗ ꯂꯩꯔꯤꯕ ꯀꯝꯄ꯭ꯌꯨꯇꯔ ꯃꯌꯥꯝ ꯑꯁꯦ ꯃꯁꯤꯁꯨ ꯊꯜꯂꯛꯄ ꯅꯥꯏ, ꯗꯤꯂꯦꯠ ꯇꯧꯕ ꯃꯊꯧ ꯇꯥꯏ꯫ ꯆꯠꯂꯛꯇꯗꯅ ꯗꯤꯂꯦꯠ ꯇꯧꯕ꯫ ꯑꯩꯈꯣꯏꯅ ꯄꯥꯏꯔꯤꯕ ꯃꯣꯕꯥꯏꯜꯁꯤꯡꯁꯦ ꯃꯁꯤꯁꯨ ꯃꯥꯒꯤ ꯃꯥꯒꯤ ꯂꯩꯔꯤꯕ GB ꯃꯁꯤꯡ ꯑꯗꯣ ꯃꯗꯨꯒꯤ ꯃꯇꯨꯡ ꯏꯟꯅ ꯄꯣꯠꯇꯨꯗ ꯆꯟꯕꯅꯤ꯫ ꯊꯜꯂꯛꯄ ꯇꯥꯔꯕꯗꯤ ꯑꯃꯨꯛ ꯂꯧꯊꯣꯛꯏꯅꯤ, ꯗꯤꯂꯦꯠ ꯇꯧꯊꯣꯛꯏꯅꯤ꯫ ꯑꯗꯨꯒ ꯀꯝꯄ꯭ꯌꯨꯇꯔꯁꯨ ꯑꯗꯨ ꯃꯉꯥꯏ ꯆꯞ ꯃꯥꯟꯅꯩ꯫ ꯑꯗꯨꯒ ꯃꯤꯑꯣꯏꯕꯒꯤ ꯀꯣꯛꯁꯦ ꯃꯁꯤꯗ ꯍꯥꯞꯂꯤꯕꯁꯤꯗꯤ ꯄ꯭ꯔꯤꯊꯤꯕꯤꯗ ꯂꯩꯔꯤꯕ ꯄꯣꯠ ꯄꯨꯝꯅꯃꯛꯁꯦ ꯃꯁꯤ ꯍꯥꯞꯆꯤꯟꯕꯗ ꯃꯤꯑꯣꯏꯕꯒꯤ ꯀꯣꯛꯁꯦ ꯃꯁꯤꯗ ꯊꯟꯕ ꯅꯥꯏꯕ ꯅꯠꯇꯦ꯫ ꯃꯤꯑꯣꯏꯕꯒꯤ ꯀꯣꯛꯁꯦ ꯃꯁꯤꯗ ꯊꯟꯕ ꯅꯥꯏꯕ ꯅꯠꯇꯦ꯫ ꯑꯜꯂꯥꯍ ꯔꯕꯨꯜ ꯏꯖꯠꯅ ꯑꯩꯈꯣꯏ ꯀꯣꯛꯇ ꯄꯤꯔꯤꯕ ꯃꯦꯁꯤꯟ ꯑꯁꯤ, ꯃꯁꯤ ꯀꯌꯥꯝꯅ ꯐꯕ ꯃꯦꯁꯤꯟꯅꯣꯕ ꯑꯩꯈꯣꯏ ꯀꯣꯛꯁꯤꯗ ꯍꯥꯞꯈ꯭ꯔꯤꯕꯁꯦ? ꯑꯗꯨ ꯃꯤꯠ ꯑꯁꯦ ꯃꯁꯤꯅ ꯎꯅꯅꯕꯒꯤꯗꯃꯛꯇ ꯍꯥꯞꯄꯤ꯫ ꯃꯤꯠ ꯑꯁꯤꯒꯤ ꯀꯥꯟꯅꯕ, ꯃꯤꯠꯁꯤꯒꯤ ꯇꯧꯕ ꯉꯝꯕꯒꯤ ꯄꯣꯠꯁꯦ ꯃꯁꯤ ꯀꯅꯥꯅ ꯈꯪꯒꯅꯤ? ꯃꯤꯠ ꯎꯗ꯭ꯔꯕ ꯃꯤꯗꯨ ꯃꯗꯨꯇꯅ ꯈꯪꯒꯅꯤ꯫ ꯃꯤꯠ ꯑꯁꯤꯅ ꯎꯕꯗ ꯄꯣꯠ ꯈꯨꯗꯤꯡꯃꯛꯄꯨ ꯃꯁꯛ ꯈꯪꯍꯜꯂꯤꯕ꯫ ꯁꯤꯅ ꯆꯥꯍꯩꯕꯅꯤ, ꯁꯤꯅ ꯆꯥꯍꯩꯗꯕꯅꯤ, ꯁꯤꯅ ꯃꯍꯨ ꯄꯥꯟꯕꯅꯤ, ꯁꯤꯅ ꯄꯥꯟꯗꯕꯅꯤ, ꯁꯤꯅ ꯇꯤꯡꯈꯪ ꯄꯥꯟꯕꯅꯤ, ꯁꯤꯅ ꯇꯤꯡꯈꯪ ꯄꯥꯟꯗꯕꯅꯤ, ꯁꯤ ꯄꯥꯏꯔꯨꯔꯗꯤ ꯇꯤꯡꯈꯪ ꯌꯨꯔꯛꯀꯅꯤ, ꯁꯤ ꯄꯥꯏꯔꯨꯔꯒꯗꯤ, ꯅꯦꯠꯂꯨꯔꯒꯗꯤ ꯇꯤꯡꯈꯪ ꯌꯨꯔꯛꯀꯅꯤ ꯍꯥꯏꯕ ꯄꯣꯠ ꯄꯨꯝꯅꯃꯛ ꯈꯪꯍꯜꯂꯤꯕ, ꯑꯗꯨꯒ ꯑꯁꯦꯡ ꯑꯃꯥꯡ ꯈꯪꯍꯜꯂꯤꯕ ꯄꯨꯝꯅꯃꯛꯁꯤ ꯀꯅꯥꯅꯣ? ꯃꯤꯠꯀꯤ ꯖꯔꯤꯌꯥ ꯑꯁꯤꯗꯒꯤꯅꯤ꯫ ꯃꯤꯠ ꯑꯁꯤꯒꯤ ꯃꯅꯨꯡꯗ ꯂꯩꯈ꯭ꯔꯤꯕꯁꯤ ꯁꯤꯡꯂꯤ ꯃꯈꯜ ꯀꯌꯥꯅꯣ, ꯃꯁꯤꯗ ꯃꯈꯜ ꯀꯌꯥꯒꯤ ꯍꯥꯏꯗꯤ ꯄꯣꯠ ꯑꯜꯂꯥꯍ ꯔꯕꯨꯜ ꯏꯖꯠꯅ ꯃꯤꯠ ꯑꯁꯤꯒꯤ ꯃꯅꯨꯡꯗ ꯊꯝꯈ꯭ꯔꯤꯕꯁꯤ, ꯊꯝꯈ꯭ꯔꯤꯕ ꯁꯤꯡꯂꯤ ꯃꯌꯥꯝ ꯑꯁꯦ ꯃꯁꯤꯗ ꯁꯤꯡꯂꯤ ꯑꯃꯈꯛ ꯌꯥꯍꯟꯗꯕ ꯀꯥꯟꯗ ꯃꯤꯠ ꯑꯗꯨ ꯕꯦꯔꯥ ꯀꯥꯔꯤꯕ꯫ ꯁꯨꯃꯥꯏꯅ ꯑꯜꯂꯥꯍ ꯔꯕꯨꯜ ꯏꯖꯠꯅ ꯃꯤꯠꯀꯤ ꯖꯔꯤꯌꯥ ꯑꯁꯦ ꯃꯁꯤ ꯀꯌꯥꯝꯅ ꯑꯩꯈꯣꯏ ꯅꯈꯣꯏꯅ ꯈꯪꯕ ꯉꯝꯃꯦ꯫ ꯃꯤꯠ ꯑꯁꯤꯅ ꯑꯩꯈꯣꯏꯗ ꯀꯌꯥꯝꯅ ꯄꯥꯡꯒꯜ ꯄꯤ ꯍꯥꯏꯕꯁꯤ ꯃꯁꯤ ꯑꯩꯈꯣꯏꯅ ꯈꯪꯕ ꯉꯝꯃꯤ꯫ ꯑꯩꯈꯣꯏ ꯀꯔꯤꯝꯇ ꯈꯪꯗꯦ꯫ ꯃꯤꯠ ꯎꯗꯕ ꯃꯤꯗꯣ ꯃꯗꯨ ꯈꯛꯇꯅ ꯈꯪꯒꯅꯤ ꯃꯤꯠꯀꯤ ꯀꯥꯟꯅꯕ ꯐꯖꯥꯏ ꯃꯌꯥꯝ ꯑꯁꯤ꯫ ꯁꯨꯃꯥꯏꯅ ꯑꯜꯂꯥꯍ ꯔꯕꯨꯜ ꯏꯖꯠꯅ ꯑꯩꯈꯣꯏꯅ ꯄꯥꯜꯂꯤꯕ ꯅꯥꯁꯤ ꯃꯁꯤ ꯑꯩꯈꯣꯏꯅ ꯀꯔꯤꯝꯇ ꯈꯪꯗꯦ꯫ ꯑꯜꯂꯥꯍꯅ ꯑꯩꯈꯣꯏꯗ ꯄꯤꯕꯤꯕꯅꯤ ꯅꯥꯁꯤ꯫ ꯃꯤꯑꯣꯏꯕ ꯑꯩꯈꯣꯏꯗ ꯄꯤꯔꯤꯕ ꯅꯤꯌꯥꯃꯠ ꯀꯌꯥ ꯃꯌꯥꯝ ꯑꯁꯦ ꯃꯁꯤꯗ ꯅꯥ ꯌꯥꯎꯔꯤ꯫ ꯅꯥꯁꯤ ꯃꯁꯤꯅ ꯃꯤꯒꯤ ꯈꯣꯟꯖꯦꯜꯅꯤ, ꯁꯥ ꯁꯟꯒꯤ ꯈꯣꯟꯖꯦꯜꯅꯤ, ꯍꯨꯏ ꯍꯧꯗꯣꯡꯒꯤ ꯈꯣꯟꯖꯦꯜꯅꯤ, ꯎꯆꯤꯒꯤ ꯈꯣꯟꯖꯦꯜꯅꯤ, ꯅꯠꯇ꯭ꯔꯒ ꯖꯤꯇꯅ ꯂꯩꯔꯤꯕ ꯃꯈꯜ ꯄꯨꯝꯅꯃꯛꯀꯤ ꯈꯣꯟꯖꯦꯜ ꯇꯣꯉꯥꯟ ꯇꯣꯉꯥꯟꯕ ꯃꯔꯣꯟꯁꯦ ꯃꯁꯤ ꯑꯩꯈꯣꯏꯅ ꯅꯥꯁꯤꯅ ꯈꯪꯉꯤ꯫ ꯏꯪꯂꯤꯁ ꯃꯔꯣꯟ ꯂꯣꯟꯕ ꯃꯤꯒꯤꯁꯨ ꯏꯪꯂꯤꯁꯅꯤ ꯂꯣꯜꯂꯤꯁꯦ ꯈꯪꯉꯤ, ꯏꯪꯂꯤꯁ ꯍꯩꯇꯕ ꯃꯤꯅꯁꯨ꯫ ꯑꯔꯕꯤ ꯂꯣꯟꯕ ꯃꯤꯅ ꯑꯔꯕꯤ ꯂꯣꯜꯂꯁꯨ ꯅꯥꯗꯨꯅ ꯇꯥꯔꯕ ꯃꯇꯨꯡꯗ ꯃꯥꯅ ꯑꯔꯕꯤ ꯂꯣꯟꯕ ꯍꯩꯇ꯭ꯔꯁꯨ ꯂꯣꯜꯂꯤꯁꯦ ꯑꯔꯕꯤꯅꯦꯕ ꯑꯗꯨꯝ ꯈꯪꯒꯅꯤ꯫ ꯍꯧꯔꯣ ꯂꯣꯜꯂꯁꯨ ꯈꯪꯒꯅꯤ꯫ ꯑꯗꯣ ꯕꯦꯡꯒꯣꯂꯤ ꯂꯣꯜꯂꯁꯨ ꯈꯪꯒꯅꯤ, ꯃꯅꯤꯄꯨꯔꯤ ꯂꯣꯜꯂꯁꯨ ꯈꯪꯒꯅꯤ꯫ ꯁꯨꯃꯥꯏꯅ ꯑꯦꯅꯤ ꯂꯦꯡꯒ꯭ꯋꯦꯖ ꯂꯣꯜꯂꯤꯕ ꯃꯔꯣꯟ ꯈꯨꯗꯤꯡꯃꯛꯇꯣ ꯃꯗꯨ ꯅꯥꯁꯤꯅ ꯇꯥꯔꯕ ꯃꯇꯨꯡꯗ ꯃꯁꯤꯒꯤ ꯃꯔꯣꯟꯁꯤ ꯁꯤꯅꯤ ꯍꯥꯏꯕꯁꯦ ꯃꯁꯤ ꯅꯥꯁꯤꯅ ꯂꯣꯏꯅ ꯆꯤꯡꯁꯤꯜꯂꯕ ꯃꯇꯨꯡꯗ ꯈꯪꯕ ꯉꯝꯃꯤ꯫ ꯅꯥꯁꯤꯗ ꯑꯜꯂꯥꯍ ꯔꯕꯨꯜ ꯏꯖꯠꯅ ꯍꯥꯞꯈ꯭ꯔꯤꯕ ꯄꯋꯥꯔ ꯑꯁꯤ, ꯅꯥꯁꯤꯗ ꯍꯥꯞꯈ꯭ꯔꯤꯕ ꯄꯋꯥꯔ ꯑꯁꯤ ꯑꯜꯂꯥꯍꯅ ꯀꯌꯥꯝ ꯍꯥꯞꯄꯤ꯫ ꯁꯨꯃꯥꯏꯅ ꯅꯥꯇꯣꯟ ꯑꯁꯦ ꯃꯁꯤꯗ ꯑꯜꯂꯥꯍ ꯔꯕꯨꯜ ꯏꯖꯠꯅ ꯅꯥꯇꯣꯟ ꯑꯃꯈꯛ ꯄꯤꯔꯤꯕꯁꯦ ꯃꯁꯤꯗ ꯑꯜꯂꯥꯍ ꯔꯕꯨꯜ ꯏꯖꯠꯅ ꯈꯪꯍꯜꯂꯤꯕꯁꯤ ꯅꯥꯇꯣꯟꯁꯤꯒꯤ ꯖꯔꯤꯌꯥꯗꯒꯤ ꯖꯤꯇꯅ ꯂꯩꯔꯤꯕ ꯄꯣꯠ ꯈꯨꯗꯤꯡꯃꯛꯀꯤ ꯃꯅꯝ ꯑꯁꯦ ꯃꯁꯤ ꯂꯣꯏꯅ ꯈꯪꯍꯜꯂꯤ꯫ ꯑꯦꯇꯔ ꯃꯅꯝ ꯅꯨꯡꯁꯤꯕ, ꯁꯤꯒꯤ ꯖꯥꯠꯇ ꯑꯦꯇꯔꯁꯤ ꯃꯁꯤꯡ ꯊꯤꯉꯝꯗꯅ ꯂꯥꯈꯣꯡ ꯀꯌꯥ ꯂꯩꯈ꯭ꯔꯤꯕ ꯑꯦꯇꯔ ꯑꯁꯦ ꯇꯣꯉꯥꯟ ꯇꯣꯉꯥꯟꯕ ꯃꯅꯝꯁꯦ ꯅꯥꯇꯣꯟ ꯑꯁꯤꯅ ꯈꯪꯕ ꯉꯝꯃꯤ꯫ ꯆꯥꯅ ꯊꯛꯅꯕ ꯄꯣꯠ ꯃꯌꯥꯝ ꯑꯁꯦ ꯃꯁꯤꯒꯤꯗꯁꯨ ꯊꯣꯡꯉ ꯃꯇꯨꯡꯗ ꯁꯤꯅ ꯍꯪꯒꯥꯝꯒꯤ ꯃꯅꯝꯅꯤ, ꯁꯤꯅ ꯁꯥꯒꯤ ꯃꯅꯝꯅꯤ, ꯁꯟꯒꯤ ꯃꯅꯝꯅꯤ, ꯑꯗꯒꯤ ꯐꯂꯥꯅ ꯍꯥꯃꯦꯡꯒꯤ ꯃꯅꯝꯅꯤ, ꯉꯥꯅꯤ ꯊꯣꯡꯉꯤꯁꯦ ꯍꯥꯏꯕ, ꯁꯤꯒꯤ ꯃꯥꯒꯤ ꯇꯣꯉꯥꯟ ꯇꯣꯉꯥꯟꯕ ꯃꯅꯝ ꯑꯁꯦ ꯃꯁꯤ ꯅꯥꯇꯣꯟ ꯑꯁꯤꯒꯤ ꯖꯔꯤꯌꯥꯗꯤ ꯈꯪꯍꯜꯂꯤ꯫ ꯁꯨꯃꯥꯏꯅ ꯑꯃꯥꯡꯕꯁꯤꯡꯒꯤ ꯃꯅꯝꯁꯦ ꯃꯁꯤꯁꯨ, ꯁꯤꯅ ꯄꯦꯁꯥꯞꯀꯤ ꯃꯅꯝꯅꯤ, ꯁꯤꯅ ꯄꯥꯈꯅꯥꯒꯤ ꯃꯅꯝꯅꯤ, ꯁꯤꯅ ꯌꯨꯒꯤ ꯃꯅꯝꯅꯤ ꯍꯥꯏꯕꯁꯦ ꯃꯁꯤ ꯇꯣꯉꯥꯟ ꯇꯣꯉꯥꯟꯕ ꯃꯅꯝ ꯃꯌꯥꯝ ꯑꯁꯦ ꯃꯁꯤꯁꯨ ꯑꯜꯂꯥꯍ ꯔꯕꯨꯜ ꯏꯖꯠꯅ ꯑꯩꯈꯣꯏꯒꯤ ꯅꯥꯇꯣꯟ ꯑꯁꯦ ꯃꯁꯤꯒꯤ ꯖꯔꯤꯌꯥꯗꯒꯤ ꯈꯪꯍꯜꯂꯤ꯫ ꯅꯥꯇꯣꯟ ꯑꯁꯤꯒꯤ ꯖꯔꯤꯌꯥꯗꯒꯤ ꯈꯪꯍꯜꯂꯤ꯫ ꯁꯨꯃꯥꯏꯅ ꯑꯜꯂꯥꯍ ꯔꯕꯨꯜ ꯏꯖꯠꯅ ꯄꯣꯠ ꯈꯨꯗꯤꯡꯃꯛꯀꯤ ꯃꯍꯥꯎ ꯈꯪꯅꯅꯕꯒꯤꯗꯃꯛꯇ ꯑꯩꯈꯣꯏꯗ ꯑꯜꯂꯥꯍ ꯔꯕꯨꯜ ꯏꯖꯠꯅ ꯂꯩ ꯄꯤꯔꯤ꯫ ꯂꯩ ꯑꯁꯦ ꯃꯁꯤꯒꯤ ꯖꯔꯤꯌꯥꯗꯒꯤ ꯌꯥꯛꯄ ꯊꯨꯝꯕ, ꯈꯥꯕ ꯁꯤꯟꯕ ꯂꯣꯏꯅ ꯈꯪꯍꯜꯂꯤ꯫ ꯑꯁꯤꯇ ꯅꯠꯇꯅ ꯇꯣꯉꯥꯟ ꯇꯣꯉꯥꯟꯕ ꯃꯍꯥꯎ ꯀꯌꯥ, ꯁꯥꯒꯤ ꯃꯍꯥꯎ, ꯉꯥꯒꯤ ꯃꯍꯥꯎ, ꯁꯥ ꯃꯈꯜ ꯀꯌꯥ, ꯁꯥꯗ ꯁꯟꯒꯤ, ꯍꯥꯃꯦꯡꯒꯤ, ꯏꯔꯣꯏꯒꯤ, ꯌꯦꯟ ꯉꯥꯅꯨꯒꯤ ꯑꯃꯗꯤ ꯈꯔꯁꯥꯒꯤ, ꯁꯉꯥꯏꯒꯤ, ꯖꯤꯇꯅ ꯂꯩꯔꯤꯕ ꯁꯥ ꯃꯌꯥꯝ ꯑꯁꯤ ꯃꯁꯤꯒꯤ ꯃꯍꯥꯎ ꯇꯣꯉꯥꯟ ꯇꯣꯉꯥꯟ, ꯉꯥ ꯃꯌꯥꯝ ꯑꯁꯤꯒꯤ ꯃꯍꯥꯎ ꯇꯣꯉꯥꯟ ꯇꯣꯉꯥꯟ, ꯃꯅꯥ ꯃꯁꯤꯡ ꯃꯌꯥꯝ ꯑꯁꯤ ꯃꯁꯤꯒꯤ ꯃꯍꯥꯎ ꯇꯣꯉꯥꯟ ꯇꯣꯉꯥꯟ, ꯂꯣꯏꯅꯃꯛ ꯑꯜꯂꯥꯍꯅ ꯇꯣꯉꯥꯟ ꯇꯣꯉꯥꯟꯕ ꯃꯍꯥꯎ ꯑꯁꯤ ꯀꯔꯤ ꯂꯩꯇꯣꯟ ꯑꯁꯦ ꯃꯁꯤꯗ ꯍꯥꯞꯄꯗ ꯈꯪꯍꯜꯂꯤ꯫ ꯈꯥꯕ ꯌꯥꯛꯄꯁꯨ ꯈꯪꯍꯜꯂꯤ, ꯁꯤꯟꯕ ꯊꯨꯡꯕꯁꯨ ꯈꯪꯍꯜꯂꯤ꯫ ꯄꯨꯝꯅꯃꯛ ꯀꯅꯥꯗ? ꯑꯜꯂꯥꯍ ꯔꯕꯨꯜ ꯏꯖꯠꯅ ꯂꯩꯇꯣꯟ ꯑꯁꯤꯗ ꯄꯤꯔꯤꯕ ꯄꯋꯥꯔꯁꯦ꯫ ꯃꯁꯤ ꯃꯤꯑꯣꯏꯕ ꯑꯩꯈꯣꯏꯅ ꯁꯥꯕ ꯉꯝꯕ꯭ꯔꯥ? ꯗꯥꯛꯇꯔꯅ ꯁꯥꯕ ꯉꯝꯕ꯭ꯔꯥ? ꯏꯟꯖꯤꯅꯤꯌꯥꯔꯅ ꯁꯥꯕ ꯉꯝꯕ꯭ꯔꯥ? ꯅꯠꯇ꯭ꯔꯒ ꯀꯔꯝꯕ ꯁꯥꯏꯟꯇꯤꯁꯅ ꯁꯥꯕ ꯉꯝꯒꯅꯤ ꯁꯤꯒꯤ ꯄꯣꯠꯁꯤꯡꯁꯦ? ꯁꯤ ꯄꯨꯝꯅꯃꯛꯁꯤ ꯇꯧꯕ ꯉꯝꯕ ꯃꯄꯨ ꯑꯗꯨꯕꯨꯅꯦꯕ ꯑꯜꯂꯥꯍꯒꯤ ꯀꯨꯗ꯭ꯔꯠ ꯍꯥꯏꯅ ꯍꯥꯏꯔꯤꯁꯤ꯫ ꯑꯜꯂꯥꯍ ꯃꯄꯨ ꯃꯥꯅ ꯁꯤ ꯄꯨꯝꯅꯃꯛꯁꯤ ꯂꯣꯏꯅ ꯇꯧꯕ ꯉꯝꯕꯒꯤ ꯄꯋꯥꯔꯗꯨ ꯑꯜꯂꯥꯍꯅ ꯄꯥꯏꯔꯤ꯫ ꯁꯤ ꯀꯅꯥꯝꯇꯅ ꯇꯧꯕ ꯉꯝꯕ ꯅꯠꯇꯦ꯫ ꯀꯅꯥꯒꯨꯝꯕ ꯃꯅꯥ ꯌꯥꯎꯔꯛꯇ꯭ꯔꯕ ꯃꯤ ꯑꯃꯗ ꯃꯅꯥ ꯗꯥꯛꯇꯔꯅ ꯁꯥꯔꯒ ꯁꯔꯖꯔꯤ ꯇꯧꯔꯒ ꯃꯅꯥ ꯑꯃ ꯍꯥꯞꯄꯁꯨ ꯁꯤꯒꯤ ꯇꯣꯉꯥꯟ ꯇꯣꯉꯥꯟꯕ ꯃꯌꯥꯝ ꯑꯁꯤ ꯃꯁꯤꯒꯤ ꯀꯥꯟꯅꯕꯗꯨꯗꯤ ꯂꯧꯕ ꯉꯝꯃꯣꯏ꯫ ꯃꯅꯥꯇꯣꯟ ꯍꯥꯞꯄꯁꯨ, ꯁꯔꯖꯔꯤꯗ ꯍꯥꯞꯄꯁꯨ, ꯃꯥ ꯍꯥꯞꯂꯤꯕ ꯁꯔꯖꯔꯤ ꯅꯥꯇꯣꯟ ꯑꯗꯨ ꯃꯗꯨꯏꯗꯨꯅ ꯇꯣꯉꯥꯟ ꯇꯣꯉꯥꯟꯕ ꯃꯅꯝꯒꯤ ꯃꯁꯛ ꯈꯪꯕ ꯉꯝꯕꯁꯦ ꯃꯁꯤ ꯑꯣꯏꯊꯣꯛꯄ ꯌꯥꯔꯣꯏ꯫ ꯁꯨꯃꯥꯏꯅ ꯑꯜꯂꯥꯍ ꯔꯕꯨꯜ ꯏꯖꯠꯅ ꯉꯁꯤ ꯍꯛꯆꯥꯡꯗ ꯄꯤꯔꯤꯕ ꯀꯌꯥꯠ ꯃꯌꯥꯝ ꯑꯁꯤ ꯃꯁꯤ ꯀꯌꯥꯝꯅ ꯑꯩꯈꯣꯏꯗ ꯀꯥꯟꯅꯕ ꯄꯤꯔꯤ, ꯁꯤ ꯄꯨꯝꯅꯃꯛꯁꯤ ꯑꯜꯂꯥꯍ ꯃꯄꯨ ꯃꯍꯥꯛꯅ ꯄꯤꯕꯅꯤ ꯍꯥꯏꯕꯁꯦ ꯃꯁꯤ ꯑꯩꯈꯣꯏ ꯈꯟꯊꯔꯒ ꯑꯩꯈꯣꯏ ꯑꯜꯂꯥꯍ ꯃꯄꯨ ꯃꯍꯥꯛꯀꯤ ꯍꯨꯀꯨꯝꯁꯤꯡꯁꯤ ꯃꯄꯨꯡ ꯐꯥꯅ ꯐꯥꯅ ꯏꯟꯅꯅꯕ ꯑꯩꯈꯣꯏ ꯍꯣꯠꯅꯕ ꯇꯥꯏ꯫ ꯑꯩꯈꯣꯏꯅ ꯈꯜꯂꯤ, ꯑꯩꯈꯣꯏ ꯃꯁꯦꯟ ꯅꯨꯄꯥ ꯅꯨꯄꯤ ꯖꯨꯔꯥ ꯂꯩꯃꯤꯟꯅꯕꯗꯒꯤ, ꯑꯩꯈꯣꯏ ꯃꯁꯦꯟ ꯅꯨꯄꯥ ꯅꯨꯄꯤ ꯖꯨꯔꯥ ꯂꯩꯃꯤꯟꯅꯕꯗꯒꯤ ꯑꯩꯈꯣꯏ ꯌꯨꯝ ꯄꯥꯟꯅꯕꯗꯒꯤ ꯑꯩꯈꯣꯏꯒꯤ ꯑꯧꯂꯥꯗ ꯂꯥꯛꯏꯕꯅꯦꯅ ꯈꯜꯂꯤ꯫ ꯅꯍꯤ, ꯅꯍꯤ, ꯑꯗꯨ ꯅꯠꯇꯦ꯫ ꯑꯜꯂꯥꯍ ꯔꯕꯨꯜ ꯏꯖꯠꯅ ꯀꯔꯤ, "أأنتم تخلقونه أم نحن الخالقون؟" मेरे बंदो, मेरे बंदी, ꯅꯈꯣꯏ ꯃꯤꯌꯥ ꯕꯤꯕꯤ ꯂꯩꯃꯤꯟꯅꯕꯗꯒꯤ, ꯅꯨꯄꯥ ꯅꯨꯄꯤ ꯂꯩꯃꯤꯟꯅꯕꯗꯒꯤ ꯅꯈꯣꯏꯒꯤ ꯑꯧꯂꯥꯗ ꯂꯥꯛꯏꯕꯅꯦꯅ ꯈꯜꯂꯤꯕꯗꯣ, ꯃꯗꯨ ꯆꯨꯝꯕ꯭ꯔꯥ? ꯅꯈꯣꯏꯒꯤ ꯖꯔꯤꯌꯥꯗꯒꯤ ꯂꯥꯛꯏꯕ꯭ꯔꯥ? ꯅꯠꯇ꯭ꯔꯒ "أم نحن الخالقون", ꯅꯠꯇ꯭ꯔꯒ ꯅꯈꯣꯏ ꯄꯨꯝꯅꯃꯛꯄꯨ ꯁꯦꯝꯕꯤꯕ ꯉꯝꯕ ꯃꯄꯨꯁꯤ ꯑꯩꯔꯥ? ꯑꯩꯅ ꯁꯦꯝꯕꯤꯔꯤꯕ꯭ꯔꯥ? ꯁꯤꯅꯤ ꯑꯜꯂꯥꯍ ꯔꯕꯨꯜ ꯏꯖꯠꯅ ꯑꯩꯈꯣꯏꯗ ꯑꯣꯟꯁꯤꯜꯂꯒ ꯚꯥꯞ ꯇꯥꯅꯅꯕꯒꯤꯗꯃꯛꯇ ꯍꯪꯉꯤꯁꯤ꯫ ꯃꯤ ꯈꯨꯗꯤꯡꯃꯛ ꯃꯥꯒꯤ ꯃꯥꯒꯤ ꯗꯍꯥꯔ ꯅꯁꯜ ꯑꯧꯂꯥꯗ ꯂꯥꯛꯍꯟꯅꯤꯡꯉꯤ꯫ ꯀꯅꯥꯒꯤꯅ ꯃꯥꯒꯤ ꯃꯔꯥꯏꯕꯛꯇ ꯂꯩ, ꯀꯅꯥꯒꯤꯅ ꯂꯩꯇꯦ, ꯀꯅꯥꯒꯤꯅ ꯅꯤꯄꯥ ꯄꯥꯝꯃꯤ, ꯀꯅꯥꯒꯤꯅ ꯅꯨꯄꯤ ꯄꯥꯝꯃꯤ, ꯇꯣꯉꯥꯟ ꯇꯣꯉꯥꯟꯕꯅꯤ꯫ ꯃꯥꯅ ꯃꯥꯅ ꯉꯝꯕ ꯇꯥꯔꯗꯤ, "ꯑꯩ ꯏꯆꯥ ꯅꯤꯄꯥ ꯃꯤ ꯍꯟꯗꯛ ꯏꯆꯥ ꯅꯤꯄꯥ ꯄꯣꯛꯀꯦ" ꯍꯥꯏꯒꯅꯤ, "ꯅꯨꯄꯤ ꯄꯥꯝꯃꯤ, ꯅꯨꯄꯤ ꯄꯣꯛꯀꯦ" ꯍꯥꯏꯒꯅꯤ꯫ ꯅꯠꯇ꯭ꯔꯒ "ꯑꯩ ꯑꯁꯦ ꯃꯇꯝ ꯈꯔ ꯑꯩ ꯄꯣꯛꯈꯤꯔꯣꯏ" ꯍꯥꯏꯕꯁꯨ ꯃꯥꯒꯤ ꯃꯄꯥꯡꯒꯜꯗ ꯂꯩꯒꯗꯕꯅꯤ꯫ ꯑꯗꯨ ꯁꯤ ꯄꯨꯝꯅꯃꯛꯁꯤ ꯀꯅꯥꯝꯇꯒꯤ ꯄꯋꯥꯔꯗ ꯂꯩꯇꯦ꯫ ꯀꯅꯥꯗ? ꯈꯥꯂꯤꯛ, ꯑꯜꯂꯥꯍꯒꯤ ꯃꯃꯤꯡ 100ꯗꯒꯤ ꯑꯃ ꯇꯥꯕꯗꯨ ꯃꯗꯨꯒꯤ ꯃꯅꯨꯡꯗꯒꯤ ꯈꯥꯂꯤꯛ ꯍꯥꯏꯕꯁꯤ ꯃꯁꯤꯁꯨ ꯑꯜꯂꯥꯍꯒꯤ ꯃꯃꯤꯡ ꯑꯃꯅꯤ꯫ ꯈꯥꯂꯤꯛ ꯍꯥꯏꯗꯤ ꯄꯨꯝꯅꯃꯛꯄꯨ ꯁꯦꯝꯕꯤꯕ ꯉꯝꯕ ꯃꯄꯨ, ꯄꯨꯝꯅꯃꯛꯄꯨ ꯁꯦꯝꯕꯤꯔꯤꯕ ꯃꯄꯨ ꯑꯗꯨ ꯃꯗꯨꯕꯨ ꯀꯧꯏ ꯈꯥꯂꯤꯛ ꯑꯁꯤ꯫ ꯇꯣ ꯑꯜꯂꯥꯍ ꯔꯕꯨꯜ ꯏꯖꯠꯅ ꯁꯤꯒꯤ ꯁꯦꯝ ꯁꯥꯕꯒꯤ ꯄꯋꯥꯔ ꯑꯁꯦ ꯃꯁꯤ ꯄꯥꯏꯔꯤꯕꯅꯤ꯫ ꯁꯨꯃꯥꯏꯅ ꯑꯜꯂꯥꯍ ꯔꯕꯨꯜ ꯏꯖꯠꯅ ꯑꯩꯈꯣꯏ ꯅꯈꯣꯏꯗ ꯚꯥꯞ ꯇꯥꯍꯟꯅꯅꯕꯒꯤꯗꯃꯛꯇ ꯀꯔꯤ ꯂꯧꯁꯤꯡ ꯎꯔꯒ ꯑꯩꯈꯣꯏꯅ ꯗꯨꯀꯥꯟ ꯐꯝꯃꯒ ꯁꯔꯚꯤꯁ ꯇꯧꯔꯒ ꯑꯩꯈꯣꯏꯅ ꯌꯣꯠꯄꯤ ꯊꯥꯕꯤꯔꯤꯕꯅꯤ, ꯁꯤꯒꯤ ꯖꯔꯤꯌꯥꯗꯒꯤ, ꯂꯧꯗꯒꯤ, ꯍꯤꯡꯒꯣꯜꯗꯒꯤ, ꯁꯔꯚꯤꯁꯇꯒꯤ, ꯗꯨꯀꯥꯟꯗꯒꯤ ꯆꯥꯔꯤꯕꯅꯤ, ꯊꯛꯏꯕꯅꯤ ꯈꯜꯂꯤꯕꯗꯣ, ꯃꯗꯨ ꯚꯥꯞ ꯇꯥꯅꯅꯕꯒꯤꯗꯃꯛꯇ ꯑꯜꯂꯥꯍ ꯔꯕꯨꯜ ꯏꯖꯠꯅ, ꯃꯦꯔꯦ ꯕꯟꯗꯣ, ꯅꯈꯣꯏꯅ ꯂꯧꯃꯤꯅꯦꯅ ꯈꯜꯂꯤꯕꯗꯨ, أأنتم تزرعونه أم نحن الزارعون؟ ꯂꯧꯃꯤꯁꯤ ꯅꯈꯣꯏꯅ, ꯅꯪꯅ ꯂꯥꯡꯒꯣꯜꯅ ꯂꯧꯗ ꯈꯔ ꯈꯣꯏꯕꯅꯤ, ꯍꯤꯡꯒꯣꯜꯗ ꯈꯔ ꯈꯣꯏꯕꯅꯤ, ꯃꯅꯥ ꯃꯁꯤꯡ ꯅꯠꯇ꯭ꯔꯒ ꯄꯥꯝꯕꯤ ꯈꯔ ꯊꯥꯕꯅꯤ, ꯃꯗꯨꯗꯒꯤ ꯃꯍꯩ ꯃꯔꯣꯡ ꯂꯥꯛꯑꯒ ꯅꯈꯣꯏꯅ ꯆꯥꯕꯅꯤ, ꯅꯈꯣꯏꯅ ꯍꯣꯠꯅꯕꯗꯒꯤ ꯆꯥꯕꯅꯤꯅ ꯈꯜꯂꯤꯕꯗꯨ ꯅꯈꯣꯏꯔ ꯂꯧꯃꯤꯁꯤ? ꯅꯪꯅ ꯊꯥꯔꯤꯕ ꯐꯧ ꯑꯗꯨ ꯃꯈꯥ ꯀꯅꯥꯅ ꯄꯣꯛꯍꯜꯂꯤ? ꯃꯌꯣꯟ ꯀꯅꯥꯅ ꯆꯣꯡꯍꯜꯂꯤ? ꯃꯔꯥ ꯀꯅꯥꯅ ꯇꯥꯍꯜꯂꯤ? ꯄꯥꯝꯕꯤ ꯑꯣꯏꯅ ꯀꯅꯥꯅ ꯍꯧꯍꯜꯂꯤ? ꯃꯅꯥ ꯀꯅꯥꯅ ꯄꯥꯜꯍꯜꯂꯤ? ꯑꯗꯨ ꯐꯧꯗꯨ ꯀꯔꯝ ꯍꯥꯏꯅ ꯁꯥꯠꯍꯜꯂꯤ? ꯀꯅꯥꯅ ꯑꯁꯥꯠꯄ ꯐꯧ ꯐꯧꯍꯥꯝ ꯑꯣꯏꯅ ꯂꯥꯛꯄꯗꯨꯗꯒꯤ ꯑꯃꯨꯛ ꯃꯈꯣꯝ ꯊꯣꯛꯍꯜꯂꯤ, ꯑꯗꯨꯗꯒꯤ ꯆꯦꯡ ꯑꯣꯏꯅ ꯆꯪꯍꯜꯂꯤ, ꯑꯃꯨꯛ ꯃꯨꯜꯍꯜꯂꯤ? ꯅꯪꯅ ꯂꯐꯨ ꯄꯥꯝꯕꯤ ꯊꯥꯕꯅꯤ, ꯂꯐꯨ ꯄꯥꯝꯕꯤꯗꯣ ꯍꯧꯍꯜꯂꯒ ꯂꯐꯨ ꯑꯣꯏꯅ ꯆꯥꯎꯈꯠꯂꯛꯏꯁꯤ ꯀꯅꯥꯅ ꯆꯥꯎꯍꯜꯂꯛꯏ? ꯑꯗꯨꯗꯒꯤ ꯂꯐꯣꯏ ꯄꯥꯜꯍꯜꯂꯛꯏ, ꯂꯐꯣꯏꯗꯨ ꯐꯛꯑꯝꯃꯤ, ꯑꯗꯨꯗꯒꯤ ꯆꯥꯎꯈꯠꯂꯛꯑꯦ, ꯃꯨꯜꯍꯜꯂꯛꯑꯦ, ꯊꯨꯝꯃꯛꯑꯦ꯫ ꯁꯨꯃꯥꯏꯅ ꯃꯍꯩ ꯄꯥꯟꯕ ꯄꯣꯠ ꯈꯨꯗꯤꯡꯃꯛ ꯅꯈꯣꯏꯅ ꯊꯥꯔꯤꯕ ꯄꯣꯠ ꯄꯨꯝꯅꯃꯛꯁꯦ ꯃꯍꯩ ꯄꯥꯟꯗꯕ ꯄꯥꯝꯕꯤ ꯀꯌꯥ ꯑꯃꯁꯨ ꯊꯥꯔꯒ ꯅꯈꯣꯏꯅ ꯀꯥꯟꯅꯔꯤꯕꯁꯤ, ꯅꯣꯏꯅ ꯂꯧꯃꯤꯅꯤ, ꯂꯧ ꯎꯕꯗꯒꯤꯅꯦꯅ ꯍꯥꯏꯔꯤꯕꯁꯦ, أأنتم تزرعونه، ꯅꯈꯣꯏ ꯂꯧꯃꯤꯅꯤꯅ ꯍꯥꯏꯕꯗꯨ ꯅꯈꯣꯏꯔ ꯑꯁꯦꯡꯕ ꯂꯧꯃꯤꯁꯤ? أم نحن الزارعون، ꯅꯠꯇ꯭ꯔꯒ ꯃꯦꯔꯦ ꯕꯟꯗꯣ ꯃꯦꯔꯦ ꯕꯟꯗꯤ, ꯂꯧꯃꯤ ꯑꯁꯦꯡꯕꯁꯤ ꯑꯩꯔ? ꯅꯈꯣꯏꯅ ꯍꯣꯠꯅꯕ ꯈꯔ ꯍꯣꯠꯅꯕꯗꯨꯇꯅꯤ꯫ ꯄꯨꯝꯅꯃꯛ ꯑꯗꯨꯕꯨ ꯑꯣꯟꯊꯣꯔꯛꯏꯕ, ꯃꯄꯨꯡ ꯐꯥꯅ ꯇꯧꯔꯛꯏꯕ ꯄꯨꯝꯅꯃꯛꯁꯤ ꯀꯅꯥꯅꯣ? ꯑꯩ ꯅꯠꯇꯕ, ꯃꯦꯔꯦ ꯕꯟꯗꯣ ꯃꯦꯔꯦ ꯕꯟꯗꯤ꯫ ꯑꯁꯤꯒ ꯂꯣꯏꯅꯅ ꯑꯔꯣꯏꯕ ꯑꯜꯂꯥꯍ ꯔꯕꯨꯜ ꯏꯖꯠꯅ ꯑꯃꯨꯛꯀꯁꯨ ꯑꯩꯈꯣꯏꯗ ꯚꯥꯞ ꯇꯥꯍꯜꯂꯤ꯫ ꯑꯍꯨꯝꯁꯨꯕ ꯋꯥꯐꯝ ꯑꯃ ꯀꯔꯤ? أأنتم أنزلتموه أم نحن المنزلون؟ ꯃꯦꯔꯦ ꯕꯟꯗꯣ ꯃꯦꯔꯦ ꯕꯟꯗꯤ, ꯅꯈꯣꯏꯅ ꯀꯥꯂꯦꯟꯒꯤ ꯁꯥꯔ ꯃꯇꯝꯗ ꯃꯗꯨꯗ ꯏꯁꯤꯡ ꯑꯏꯪꯕ ꯊꯛꯄ ꯄꯥꯝꯃꯤ, ꯈꯧꯔꯥꯡꯕ ꯃꯇꯝꯗ, ꯅꯠꯇ꯭ꯔꯒ ꯍꯨꯃꯥꯡ ꯁꯥꯎꯔ ꯃꯇꯝꯗ ꯏꯁꯤꯡ ꯑꯏꯪꯕꯅ ꯏꯔꯨꯖꯕ ꯄꯥꯝꯃꯤ, ꯅꯐꯤ ꯅꯔꯣꯟ ꯃꯣꯠꯂꯛꯑ ꯃꯇꯝ ꯑꯗꯨ ꯃꯗꯨꯗ ꯅꯈꯣꯏ ꯅꯐꯤ ꯅꯔꯣꯟ ꯁꯨꯗꯣꯛꯄ ꯄꯥꯝꯃꯤ, ꯏꯁꯤꯡꯒꯤ ꯗꯔꯀꯥꯔ ꯑꯣꯏ ꯅꯐꯤ ꯅꯔꯣꯟ ꯁꯨꯅꯕꯒꯤꯗꯃꯛꯇ, ꯆꯥꯕ ꯊꯣꯡꯕꯒꯤꯗꯃꯛꯇ ꯅꯈꯣꯏ ꯏꯁꯤꯡꯒꯤ ꯗꯔꯀꯥꯔ ꯑꯣꯏ, ꯁꯨꯕ ꯆꯥꯝꯕꯒꯤꯗꯃꯛꯇ ꯏꯁꯤꯡꯒꯤ ꯗꯔꯀꯥꯔ ꯑꯣꯏ, ꯅꯃꯥꯖ ꯁꯣꯟꯅꯕꯒꯤꯗꯃꯛꯇ ꯏꯁꯤꯡꯒꯤ ꯗꯔꯀꯥꯔ ꯑꯣꯏ, ꯄꯨꯝꯅꯃꯛ ꯏꯁꯤꯡꯒꯤ ꯗꯔꯀꯥꯔ ꯑꯣꯏ꯫ ꯍꯥꯏꯔꯤꯕ ꯏꯁꯤꯡꯒꯤ ꯗꯔꯀꯥꯔ ꯑꯣꯏꯕ ꯃꯇꯝ ꯑꯗꯨꯗ ꯏꯁꯤꯡ ꯐꯪꯗꯕ ꯇꯥꯔꯗꯤ ꯅꯈꯣꯏ ꯀꯌꯥꯝꯅ ꯋꯥꯏ꯫ ꯑꯗꯨꯕꯨ ꯑꯩꯅ ꯑꯁꯃꯥꯟꯗꯒꯤ ꯅꯣꯡ ꯏꯁꯤꯡ ꯇꯥꯍꯜꯂꯛꯏ꯫ ꯇꯥꯍꯜꯂꯛꯏꯕꯁꯦ ꯃꯁꯤ ꯅꯈꯣꯏꯒꯤ ꯄꯋꯥꯔꯅ ꯇꯥꯍꯜꯂꯛꯏꯕ꯭ꯔꯥ? ꯅꯣꯡ ꯏꯁꯤꯡ ꯇꯥꯍꯜꯂꯛꯏꯕꯁꯤ ꯅꯠꯇ꯭ꯔꯒ أم نحن المنزلون؟ أأنتم أنزلتموه أم نحن المنزلون؟ ꯑꯁꯃꯥꯟꯗꯒꯤ ꯅꯣꯡ ꯏꯁꯤꯡ ꯄꯤꯔꯛꯑꯒ, ꯅꯣꯡ ꯏꯁꯤꯡ ꯑꯣꯏꯅ ꯇꯥꯍꯜꯂꯒ, ꯑꯀꯪꯕ ꯂꯧꯁꯤꯡ, ꯇꯨꯔꯦꯟꯁꯤꯡ, ꯄꯨꯈ꯭ꯔꯤꯁꯤꯡ ꯊꯜꯍꯜꯂꯛꯏꯕ, ꯅꯈꯣꯏꯒꯤ ꯗꯔꯀꯥꯔ ꯑꯣꯏꯕ ꯄꯨꯝꯅꯃꯛ ꯑꯩꯅ ꯃꯦꯜꯂꯛꯏꯕꯁꯦ, ꯃꯁꯤꯁꯤ ꯅꯈꯣꯏꯅ ꯇꯥꯍꯜꯂꯤꯕ꯭ꯔꯥ ꯅꯣꯡ ꯑꯁꯤ, ꯅꯠꯇ꯭ꯔꯒ ꯅꯣꯡ ꯇꯥꯍꯟꯕꯒꯤ ꯊꯕꯛ ꯇꯧꯔꯤꯕꯁꯤ ꯑꯩꯔꯥ ꯅꯈꯣꯏꯔꯥ ꯁꯤꯅꯤ꯫ ꯑꯜꯂꯥꯍ ꯔꯕꯨꯜ ꯏꯖꯠꯅ ꯑꯩꯈꯣꯏꯗ ꯄ꯭ꯔꯃꯥꯟ ꯄꯤꯔ ꯄꯤꯔ ꯑꯩꯈꯣꯏꯗ ꯚꯥꯞ ꯇꯥꯍꯟꯅꯅꯕꯒꯤꯗꯃꯛꯇ ꯍꯣꯠꯅꯔꯤꯕꯁꯤ꯫ ꯑꯗꯨꯅ ꯃꯦꯔꯦ ꯃꯣꯍꯇꯔꯃ ꯈꯋꯥꯇꯤꯟ ꯍꯖꯔꯥꯠ, ꯑꯩꯈꯣꯏ ꯄꯨꯝꯅꯃꯛ ꯏꯃꯥꯟ ꯋꯥꯂꯥꯅꯤ, ꯏꯃꯥꯟ ꯋꯥꯂꯤꯅꯤ꯫ ꯇꯧꯕꯇꯕꯨ ꯆꯤꯟꯗ ꯏꯃꯥꯟꯒꯤ ꯋꯥꯍꯩ ꯂꯣꯟꯕꯅꯤ, ꯊꯃꯣꯏꯒꯤ ꯃꯅꯨꯡꯗ ꯏꯃꯥꯟꯒꯤ ꯋꯥꯍꯩ ꯑꯗꯨ ꯀꯨꯝꯊꯔꯒ, ꯃꯗꯨꯒꯤ ꯃꯔꯥ ꯂꯦꯝꯐꯨ ꯁꯥꯡꯅ ꯆꯠꯊꯔꯒ, ꯑꯩꯈꯣꯏꯅ ꯁꯣꯜꯂꯤꯕ ꯀꯜꯃꯥ, ꯏꯃꯥꯟꯒꯤ ꯋꯥꯍꯩ ꯑꯗꯨꯒꯤ ꯃꯇꯨꯡ ꯏꯟꯅ ꯄꯨꯟꯁꯤ ꯂꯦꯟꯕꯗꯤ, ꯃꯗꯨꯗ ꯌꯀꯤꯟ ꯊꯝꯕꯗꯤ ꯑꯩꯈꯣꯏ ꯉꯝꯗ꯭ꯔꯤ꯫ ꯂꯥ ꯏꯂꯥꯍ ꯏꯜꯂꯜꯂꯥꯍ, ꯂꯥ ꯏꯂꯥꯍ, ꯏꯕꯥꯗꯠ ꯇꯧꯕ ꯌꯥꯕꯒꯤ ꯃꯇꯤꯛ ꯆꯥꯕ, ꯃꯄꯨ ꯑꯣꯏꯕ ꯌꯥꯕꯒꯤ ꯃꯇꯤꯛ ꯆꯥꯕ ꯀꯅꯥ ꯐꯥꯎꯕ ꯂꯩꯇꯦ, ꯏꯜꯂꯜꯂꯥꯍ, ꯑꯜꯂꯥꯍ ꯃꯄꯨ ꯃꯍꯥꯛ ꯈꯛꯇꯅꯤ ꯍꯥꯏꯕꯁꯦ, ꯃꯁꯤꯒꯤ ꯌꯀꯤꯟ ꯑꯁꯤ ꯑꯩꯈꯣꯏꯒꯤ ꯊꯃꯣꯏꯗ ꯆꯞ ꯆꯥꯅ ꯂꯩꯕ ꯉꯝꯗ꯭ꯔꯤ꯫ ꯆꯤꯟꯗꯗꯤ ꯋꯥꯍꯩ ꯑꯗꯨꯃꯛ ꯁꯣꯜꯂꯦ, ꯊꯃꯣꯏꯗ ꯃꯗꯨ ꯀꯨꯝꯊꯕ ꯉꯝꯗ꯭ꯔꯤ꯫ ꯃꯔꯝ ꯑꯗꯨꯅ ꯗꯨꯅꯤꯌꯥꯒꯤ ꯄꯣꯠꯁꯤꯡꯒꯤ ꯊꯥꯖꯕ ꯌꯀꯤꯟ ꯑꯩꯈꯣꯏꯒꯤ ꯊꯃꯣꯏꯗ ꯂꯥꯛꯄꯅꯦ꯫ ꯑꯗꯨꯒꯤ ꯄꯣꯠ ꯃꯌꯥꯝ ꯑꯗꯨꯅꯤ ꯑꯩꯅ ꯉꯁꯥꯏ ꯑꯩꯈꯣꯏꯒꯤ ꯊꯃꯣꯏꯗ ꯕꯨꯠ ꯈꯔꯗꯤ ꯌꯥꯎꯔꯤꯑꯅ, ꯑꯩꯈꯣꯏ ꯊꯃꯣꯏꯗ ꯕꯨꯠ ꯈꯔꯗꯤ ꯌꯥꯎꯔꯤ꯫ ꯑꯗꯨꯒ ꯁꯍꯥꯕꯥꯒꯤ ꯃꯇꯝꯗ, ꯅꯕꯤꯒꯤ ꯃꯇꯝꯗ ꯂꯩꯔꯝꯕ, ꯍꯥꯏꯕꯗꯤ ꯕꯨꯠ 360 ꯃꯁꯖꯤꯗꯇ ꯊꯝꯃꯒ, ꯕꯩꯇꯨꯜꯂꯥꯍꯗ ꯊꯝꯃꯒ, ꯈꯣꯡꯅ ꯇꯋꯥꯐ ꯇꯧꯔꯝꯃꯤ ꯅꯨꯄꯥ ꯅꯨꯄꯤ ꯄꯨꯟꯅ ꯍꯥꯏꯕꯗꯨ, ꯑꯗꯨꯝꯕ ꯑꯐꯣꯡꯕ ꯕꯨꯠ ꯑꯗꯨꯃꯛꯇꯤ ꯑꯩꯈꯣꯏꯒꯤ ꯌꯨꯝꯗ ꯃꯁꯖꯤꯗꯇ ꯊꯝꯕꯗꯤ ꯎꯗꯦ꯫ ꯑꯗꯨꯒ ꯊꯃꯣꯏꯒꯤ ꯃꯅꯨꯡ ꯑꯁꯦ ꯃꯁꯤꯗꯤ ꯕꯨꯠ ꯀꯌꯥ ꯑꯃ ꯌꯥꯎꯔꯤ꯫ ꯂꯧꯒꯤ ꯊꯥꯖꯕ, ꯍꯤꯡꯒꯣꯜꯒꯤ ꯊꯥꯖꯕ, ꯁꯔꯚꯤꯁꯀꯤ, ꯗꯨꯀꯥꯟꯒꯤ, ꯑꯗꯨꯒ ꯄꯥꯡꯒꯜ ꯊꯧꯅꯥꯒꯤ, ꯁꯥꯒꯩ ꯖꯥꯠꯀꯤ ꯇꯧꯕ ꯉꯝꯕꯒꯤ ꯊꯥꯖꯕ ꯄꯨꯝꯅꯃꯛꯁꯦ ꯑꯩꯈꯣꯏꯗ ꯂꯩ꯫ ꯃꯁꯤ ꯄꯨꯝꯅꯃꯛ ꯇꯥꯟꯊꯣꯛꯅꯅꯕꯁꯦ ꯅꯕꯤꯒꯤ ꯃꯇꯝꯗ ꯈꯥꯅꯥ ꯀꯥꯕꯥꯗ ꯂꯩꯔꯝꯕ ꯕꯨꯠ ꯃꯌꯥꯝ ꯇꯥꯟꯊꯣꯛꯈꯤꯕ, ꯌꯨꯝ ꯌꯨꯝꯗ ꯂꯩꯔꯝꯕ ꯕꯨꯠ ꯃꯌꯥꯝ ꯇꯥꯟꯊꯣꯛꯈꯤꯕ, ꯑꯗꯨꯒꯨꯝꯕ ꯉꯁꯤ ꯑꯩꯈꯣꯏꯒꯤ ꯏꯁꯥꯒꯤ ꯊꯃꯣꯏꯗ ꯂꯩꯔꯝꯃꯤꯕ ꯑꯩꯈꯣꯏꯒꯤ ꯕꯨꯠ ꯃꯌꯥꯝ ꯑꯁꯦ ꯃꯁꯤ ꯇꯥꯟꯊꯣꯛꯅꯅꯕꯒꯤꯗꯃꯛꯇ ꯂꯥ ꯏꯂꯥꯍ ꯏꯜꯂꯜꯂꯥꯍꯒꯤ ꯃꯦꯍꯅꯠ ꯇꯧꯕ ꯇꯥꯏ, ꯃꯁꯤꯒꯤ ꯗꯥꯋꯠ ꯄꯤꯕ ꯇꯥꯏ꯫ ꯑꯜꯂꯥꯍꯒꯤ ꯀꯨꯗꯔꯠꯀꯤ ꯃꯔꯝꯗ, ꯑꯜꯂꯥꯍꯒꯤ ꯀꯟꯕ ꯊꯧꯕꯒꯤ, ꯑꯜꯂꯥꯍꯒꯤ ꯔꯨꯕꯨꯕꯤꯌꯠꯀꯤ, ꯑꯜꯂꯥꯍꯅ ꯌꯣꯛꯄꯤ ꯊꯥꯛꯄꯤꯕꯒꯤ, ꯑꯜꯂꯥꯍꯒꯤ ꯀꯤꯕ꯭ꯔꯤꯌꯥ, ꯑꯜꯂꯥꯍꯒꯤ ꯆꯥꯎꯕ ꯉꯟꯕꯒꯤ, ꯑꯜꯂꯥꯍꯅ ꯈ꯭ꯋꯥꯏꯗꯒꯤ ꯆꯥꯎꯏ ꯚꯥꯞ ꯇꯥꯍꯟꯅꯅꯕ ꯑꯖꯥꯟ ꯂꯥꯎꯕꯗ ꯑꯜꯂꯥꯍꯨ ꯑꯛꯕꯔ, ꯑꯜꯂꯥꯍꯨ ꯑꯛꯕꯔ, ꯑꯀꯥꯃꯠ ꯍꯥꯏꯕꯗꯁꯨ ꯑꯜꯂꯥꯍꯨ ꯑꯛꯕꯔ, ꯑꯜꯂꯥꯍꯨ ꯑꯛꯕꯔ, ꯅꯃꯥꯖ ꯍꯧꯒꯠꯂꯛꯄꯗꯁꯨ ꯑꯜꯂꯥꯍꯨ ꯑꯛꯕꯔ, ꯑꯜꯂꯥꯍꯨ ꯑꯛꯕꯔ, ꯑꯜꯂꯥꯍꯨ ꯑꯛꯕꯔ, ꯑꯜꯂꯥꯍ ꯁꯕꯁꯦ ꯕꯔꯥ, ꯑꯜꯂꯥꯍ ꯈ꯭ꯋꯥꯏꯗꯒꯤ ꯆꯥꯎꯏ꯫ ꯁꯤꯒꯤ ꯃꯔꯝꯗ ꯗꯥꯋꯠ ꯄꯤꯕ꯫ ꯑꯗꯨꯒ ꯂꯣꯏꯅꯅ ꯃꯔꯤꯁꯨꯕ ꯅꯝꯕꯔꯗ ꯀꯔꯤ? ꯑꯜꯂꯥꯍꯒꯤ ꯋꯥꯍꯗꯥꯅꯤꯌꯠ, ꯑꯜꯂꯥꯍ ꯑꯃꯈꯛꯇꯅꯤ ꯍꯥꯏꯕꯁꯦ, ꯃꯁꯤꯒꯤ ꯌꯀꯤꯟ ꯑꯩꯈꯣꯏꯒꯤ ꯊꯃꯣꯏꯗ ꯂꯩ꯫ ꯃꯁꯤꯒꯤ ꯌꯀꯤꯟ ꯑꯩꯈꯣꯏꯒꯤ ꯊꯃꯣꯏꯗ ꯂꯩꯕ ꯑꯜꯂꯥꯍ ꯃꯌꯥꯝ ꯑꯃ ꯑꯣꯏꯗꯦ꯫ ꯑꯜꯂꯥꯍ ꯃꯌꯥꯝ ꯑꯃ ꯑꯣꯏꯕ ꯇꯥꯔꯗꯤ ꯐꯤꯠꯅꯥ ꯐꯁꯥꯗ ꯑꯥꯝ ꯑꯣꯏꯒꯅꯤ꯫ ꯑꯃꯅ ꯅꯣꯡ ꯇꯥꯍꯟꯒꯅꯤ, ꯑꯃꯅ ꯇꯥꯍꯜꯂꯣꯏ꯫ ꯑꯃꯅ ꯃꯥꯅ ꯌꯥꯕ ꯃꯤ ꯑꯃꯗ ꯀꯥꯟꯅ ꯄꯤꯒꯅꯤ, ꯑꯃꯅ ꯄꯤꯅꯤꯡꯉꯣꯏ꯫ ꯁꯨꯃꯥꯏꯅ ꯉꯁꯤ ꯔꯥꯖꯅꯤꯇꯤꯒꯤ ꯊꯣꯡꯗ ꯉꯁꯤ ꯁꯔꯀꯥꯔ ꯁꯦꯝꯕꯗ ꯇꯣꯉꯥꯟ ꯇꯣꯉꯥꯟꯕ ꯗꯣꯜ ꯀꯌꯥ ꯄꯨꯟꯁꯤꯜꯂꯒ, ꯍꯥꯏꯗꯤ ꯃꯗꯨꯗꯒꯤ ꯀꯥꯔꯛꯄꯁꯤꯡꯅ ꯁꯔꯀꯥꯔ ꯁꯦꯝꯃꯤ, ꯀꯣꯑꯦꯂꯤꯁꯟ ꯁꯔꯀꯥꯔ ꯁꯦꯝꯃꯤ꯫ ꯑꯗꯨ ꯃꯣꯠ ꯃꯥꯟꯅꯔꯛꯇꯕꯗꯒꯤ ꯁꯔꯀꯥꯔꯗ ꯏꯐꯦꯛ ꯂꯥꯛꯄ ꯑꯗꯨꯃꯥꯏꯅ, ꯄ꯭ꯔꯖꯥꯗ ꯑꯋꯥꯕ ꯑꯣꯏꯕ ꯑꯗꯨꯃꯥꯏꯅ ꯉꯁꯤ ꯑꯜꯂꯥꯍꯁꯦ ꯑꯃꯠꯇ ꯑꯣꯏꯗꯗꯅ ꯑꯅꯤ ꯃꯉꯥ ꯑꯣꯏꯕ ꯇꯥꯔꯗꯤ ꯑꯩꯈꯣꯏ ꯂꯩꯔꯤꯕ ꯕꯟꯗꯥ ꯕꯟꯗꯤ ꯃꯌꯥꯝ ꯑꯁꯤ ꯃꯁꯤꯗ ꯑꯋꯥꯕ ꯄꯥꯛꯇꯨꯅꯅ ꯂꯥꯛꯀꯅꯤ꯫ ꯃꯔꯝ ꯑꯗꯨꯅ ꯑꯜꯂꯥꯍ ꯑꯃꯈꯛꯇ ꯑꯣꯏꯕꯅꯦ꯫ ꯑꯜꯂꯥꯍ ꯑꯃꯈꯛꯇ ꯑꯣꯏꯕꯁꯤꯒꯤꯁꯨ ꯑꯩꯈꯣꯏ ꯗꯥꯋꯠ ꯄꯤꯕ ꯇꯥꯏ꯫ ꯑꯗꯨꯅ ꯑꯩꯈꯣꯏꯒꯤ ꯊꯃꯣꯏꯗ ꯑꯜꯂꯥꯍ ꯃꯄꯨ ꯃꯍꯥꯛ ꯈꯛꯇꯒꯤ ꯊꯥꯖꯕ ꯌꯀꯤꯟ ꯑꯁꯤ ꯂꯩꯍꯟꯕ ꯇꯥꯏ꯫ ꯑꯜꯂꯥꯍ ꯔꯕꯨꯜ ꯏꯖꯠꯅ ꯑꯩꯕꯨꯁꯨ ꯇꯥꯔꯤꯕ ꯅꯈꯣꯏ ꯈ꯭ꯋꯥꯏ ꯄꯨꯝꯅꯃꯛꯄꯨꯁꯨ ꯍꯥꯏꯔꯤꯕꯁꯤꯗꯒꯤ ꯍꯦꯟꯒꯠ ꯊꯣꯏꯒꯅ ꯑꯃꯜꯒꯤ ꯇꯧꯐꯤꯛ ꯄꯤꯕꯤꯁꯅꯨ꯫ ꯑꯖꯥꯟ ꯂꯥꯎꯔꯦ, ꯍꯧꯖꯤꯛ 3:30 ꯇꯥꯔꯦ꯫ 3:45ꯗ ꯑꯁꯔꯒꯤ ꯑꯖꯥꯟ, ꯅꯃꯥꯖ ꯁꯣꯜꯂꯕꯅꯤꯅ ꯍꯧꯖꯤꯛ ꯑꯩꯈꯣꯏꯅ ꯍꯥꯏꯒꯗꯕ ꯋꯥꯗꯤ ꯃꯌꯥꯝ ꯑꯃꯅꯤ꯫ ꯑꯩꯈꯣꯏꯅ ꯇꯧꯒꯗꯕꯁꯤ ꯃꯇꯝꯁꯤ ꯏꯪꯊꯝꯊꯥꯒꯤ ꯃꯇꯝ ꯆꯪꯁꯤꯜꯂꯛꯑꯕꯅꯤꯅ ꯃꯇꯝꯗꯤ ꯇꯦꯜꯂꯦ꯫ ꯑꯗꯨꯒ ꯉꯁꯤꯒꯤꯗꯤ 2:45ꯗ ꯌꯧꯈ꯭ꯔꯦ꯫ ꯍꯌꯦꯡꯗꯣ ꯃꯤꯅꯠ 2:30ꯒꯨꯝꯕꯗꯒꯤ ꯍꯧꯅꯅꯕ ꯇꯧꯔꯒ ꯏꯟꯁꯥꯜꯂꯥꯍ ꯑꯩꯈꯣꯏ ꯑꯃꯅꯕꯨ ꯑꯣꯏꯔꯣ ꯑꯃꯅꯕꯨ ꯑꯣꯏꯔꯣ ꯊꯝꯃꯤꯕ ꯃꯐꯝ ꯑꯗꯨ ꯃꯗꯨꯗ ꯐꯝꯃꯤꯕ ꯃꯌꯥꯝ ꯑꯁꯦ ꯃꯁꯤꯗ ꯑꯩꯈꯣꯏ ꯊꯕꯛ ꯑꯣꯏꯅ ꯑꯣꯟꯊꯣꯛꯄ ꯌꯥꯅꯅꯕꯒꯤ ꯚꯥꯞ ꯇꯥꯃꯤꯟꯅꯕ ꯃꯊꯧ ꯇꯥꯏ꯫ ꯑꯜꯂꯥꯍ ꯔꯕꯨꯜ ꯏꯖꯠꯅ ꯑꯩꯈꯣꯏ ꯈ꯭ꯋꯥꯏ ꯄꯨꯝꯅꯃꯛꯄꯨ ꯍꯥꯏꯈꯤꯕꯗꯒꯤ ꯍꯦꯟꯒꯠ ꯊꯣꯏꯒꯅ ꯑꯃꯜꯒꯤ ꯇꯧꯐꯤꯛ ꯄꯤꯕꯤꯁꯅꯨ꯫ ꯐꯝꯃꯤꯕ ꯃꯁꯂꯥꯁꯤꯡꯅ ꯉꯁꯤꯒꯤ ꯐꯝꯃꯤꯕ ꯃꯖꯂꯤꯁ ꯑꯁꯦ ꯃꯁꯤꯗ ꯑꯔꯣꯏꯕꯗ ꯇꯧꯍꯟꯅꯤꯡꯕꯗꯤ ꯂꯥꯛꯏꯕ ꯃꯈꯩꯁꯦ ꯃꯁꯤ ꯇꯁꯀꯤꯜ ꯇꯧ꯫ ꯇꯥꯡ 10ꯒꯤ ꯃꯁꯨꯔꯥꯠꯀꯤ ꯖꯃꯥꯠ ꯁꯤꯒꯤ ꯑꯩꯈꯣꯏꯅ ꯂꯩꯔꯤꯕ ꯃꯍꯜꯂꯥꯁꯦ ꯃꯁꯤꯗꯒꯤ ꯇꯥꯡ 10ꯗꯒꯤ ꯖꯃꯥꯠ ꯊꯣꯛꯀꯗꯧꯔꯤ꯫ ꯁꯤꯗꯒꯤ ꯀꯅꯥ ꯀꯅꯥ ꯑꯩꯈꯣꯏ ꯍꯨꯝꯅꯤꯒꯤ ꯖꯃꯥꯠ ꯊꯣꯛꯄ ꯌꯥꯏ꯫ ꯍꯥꯟꯅ ꯆꯠꯂꯨꯔꯕꯁꯨ ꯍꯟꯖꯤꯜꯂꯒ ꯆꯠꯄ ꯌꯥꯏ꯫ ꯑꯗꯨꯕꯨ ꯍꯥꯟꯅ ꯆꯠꯂꯨꯔꯕ ꯃꯤꯁꯤꯡ ꯑꯍꯨꯝꯂꯛ ꯆꯠꯂꯗꯤ 10ꯅꯤ ꯆꯠꯂꯨ ꯍꯥꯏꯔꯤꯅꯤ꯫ ꯎꯄꯥꯏ ꯂꯩꯇ꯭ꯔꯗꯤ ꯍꯨꯝꯅꯤꯗ ꯆꯠꯀꯦꯁꯨ ꯌꯥꯏ꯫ ꯏꯅꯧ ꯅꯧꯕꯁꯨ ꯆꯠꯅꯅꯕ꯫ ꯑꯗꯨꯒ ꯁꯨꯕꯥꯒꯤ ꯑꯣꯏꯅ ꯖꯃꯥꯠ ꯊꯣꯛꯄꯒꯤ ꯇꯥꯔꯤꯛ ꯂꯦꯞꯂꯤꯕꯁꯤ ꯊꯥ 4ꯒꯤꯁꯤ ꯑꯣꯛꯇꯣꯕꯔꯒꯤ ꯇꯥꯡ 24 ꯅꯠꯇ꯭ꯔꯣ ꯑꯣꯖꯥ? ꯑꯗꯨ ꯁꯤꯒꯤꯁꯤꯗꯒꯤ ꯊꯥ 4ꯒꯤ ꯖꯃꯥꯠ ꯊꯣꯛꯄꯒꯤ ꯂꯦꯞꯂꯤ꯫ ꯁꯤꯗ ꯑꯩꯈꯣꯏꯒꯤ ꯏꯆꯥ ꯏꯋꯥꯁꯤꯡ ꯑꯁꯦ ꯃꯁꯤꯗꯒꯤ ꯀꯅꯥ ꯀꯅꯥ ꯑꯜꯂꯥꯍꯒꯤ ꯂꯝꯕꯤꯗ ꯊꯣꯛꯍꯟꯕ ꯌꯥꯏ ꯍꯥꯏꯕꯗꯨ ꯃꯗꯨ ꯂꯥꯛꯏꯕꯁꯤꯡ ꯑꯁꯦ ꯉꯁꯤꯒꯤ ꯐꯝꯃꯤꯕ ꯃꯖꯂꯤꯁ ꯌꯥꯎꯔꯤꯕ ꯃꯈꯣꯏꯁꯦ ꯃꯁꯤꯗ ꯏꯕ ꯍꯩꯕ ꯃꯤ ꯑꯃꯅ ꯏꯔꯒ, ꯇꯁꯀꯤꯜ ꯇꯧꯕ ꯃꯤ ꯑꯃꯅ ꯐꯖꯅ ꯇꯁꯀꯤꯜ ꯇꯧꯔꯒ, ꯂꯥꯛꯏꯕ ꯃꯈꯣꯏꯁꯦ ꯃꯁꯤꯗꯒꯤ ꯀꯅꯥ ꯀꯅꯥ ꯊꯣꯛꯄ ꯌꯥꯏ ꯍꯥꯏꯕꯗꯨ ꯃꯗꯨꯒꯤ ꯇꯁꯀꯤꯜꯗꯨ ꯇꯧꯁꯤ꯫ ꯑꯗꯨꯒ ꯍꯣꯔꯦꯟ ꯀꯣꯟꯅ ꯀꯥꯔꯒꯨꯖꯥꯔꯤ ꯄꯤꯊꯣꯔꯛꯄꯗ ꯆꯦꯗ ꯑꯗꯨꯝ ꯄꯤꯊꯣꯔꯛꯑꯣ꯫ ꯍꯧꯖꯤꯛꯇꯤ ꯑꯩꯈꯣꯏꯁꯨ ꯑꯖꯥꯟ ꯂꯥꯎꯔꯕꯅꯤꯅ ꯃꯁꯖꯤꯗꯇ ꯅꯃꯥꯖ ꯆꯪꯅꯅꯕ ꯆꯠꯂꯒꯦ꯫ ꯗꯨꯋꯥꯗꯨ ꯗꯨꯋꯥ ꯑꯣꯏꯅ ꯁꯣꯜꯂꯒ ꯂꯣꯏꯁꯤꯜꯂꯁꯤ꯫ ꯗꯨꯋꯥ ꯇꯧꯕꯒꯤ ꯃꯇꯝꯗꯨ ꯂꯩꯇ꯭ꯔꯦ꯫ ꯑꯜꯂꯥꯍ ꯔꯕꯨꯜ ꯏꯖꯠꯅ ꯑꯩꯈꯣꯏ ꯍꯥꯏꯔꯤꯕ ꯉꯥꯡꯁꯤꯗꯒꯤ ꯍꯦꯟꯒꯠꯄ ꯑꯣꯏꯒꯅ ꯑꯃꯜꯒꯤ ꯇꯧꯐꯤꯛ ꯄꯤꯕꯤꯁꯅꯨ꯫ وآخر دعوانا أن الحمد لله رب العالمين. سبحان ربك رب العزة عما يصفون، وسلام على المرسلين، والحمد لله رب العالمين.